ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯏꯆꯦ ꯃꯥꯏꯅꯨ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯏꯆꯦ ꯃꯥꯏꯅꯨ꯫ ꯃꯇꯝꯁꯤ ꯅꯨꯃꯤꯗꯥꯡ ꯋꯥꯏꯔꯝꯒꯤ ꯃꯇꯝꯅꯤ꯫ ꯅꯣꯡꯁꯨ ꯊꯤꯂꯤ ꯊꯤꯂꯤ ꯇꯥꯏ꯫ ꯃꯣꯍꯦꯟ ꯑꯃꯗꯤ ꯁꯨꯟꯗꯔ ꯊꯕꯛ ꯑꯃ ꯆꯠꯂꯨꯕꯗꯒꯤ ꯄꯔꯞ ꯍꯜꯂꯛꯄꯅꯤ꯫ ꯃꯇꯝ ꯑꯗꯨꯗ ꯃꯣꯍꯦꯟꯅ "ꯏꯇꯥꯎ ꯁꯨꯟꯗꯔ, ꯉꯥꯏꯈꯣꯅꯦ, ꯑꯩꯈꯣꯏꯒꯤ ꯂꯩꯀꯥꯏ ꯑꯁꯤꯗ ꯄꯥꯎ ꯑꯃ ꯇꯥꯔꯤꯕꯁꯤꯕꯨ ꯆꯨꯝꯂꯤꯕꯖꯥꯠꯂ?" "ꯍꯥꯏ, ꯀꯔꯤ ꯄꯥꯎꯅꯣ? ꯅꯪ ꯍꯦꯛ ꯄꯣꯔꯛꯄ ꯄꯥꯎꯁꯤꯃꯩꯕꯣ ꯈꯪꯍꯩ ꯈꯪꯖꯤꯟ ꯉꯥꯛꯇ." "ꯑꯁꯦꯡꯕꯅꯤꯅꯦꯍꯦ, ꯑꯩꯈꯣꯏꯒꯤ ꯂꯩꯀꯥꯏꯗ ꯅꯧꯅ ꯃꯌꯨꯝ ꯄꯥꯜꯂꯛꯂꯤꯕ ꯃꯥꯏꯅꯨ ꯍꯥꯏꯔꯤꯕ ꯅꯨꯄꯤ ꯑꯁꯤ ꯂꯥꯏ ꯁꯥꯟꯅꯩ ꯕꯨꯠ ꯁꯥꯟꯅꯩ ꯍꯥꯏꯔꯤꯕꯁꯤꯕꯨ ꯃꯁꯤꯕꯨ ꯆꯨꯝꯂꯕꯖꯥꯠꯂꯣ?" "ꯑꯦ, ꯑꯗꯨꯅ ꯑꯃꯨꯛ ꯀꯅꯥꯅ ꯍꯥꯏꯔꯤꯕꯅꯣꯅꯦ?" "ꯍꯥ, ꯅꯠꯇꯦꯅꯦ, ꯂꯨꯍꯣꯡꯕ ꯊꯥ ꯐꯥꯎꯕ ꯐꯥꯗ꯭ꯔꯤꯕ ꯃꯧ ꯑꯁꯤꯕꯨ." "ꯍꯩ, ꯑꯗꯨꯝꯅꯒ ꯕꯗꯅꯥꯝ ꯇꯧꯔꯨꯅꯨ, ꯃꯤꯅ ꯇꯥꯔꯒꯅꯦ, ꯃꯤ ꯐꯖꯕ ꯍꯧꯅꯗꯦꯅꯦ ꯅꯪꯕꯣ." "ꯍꯦꯔꯥ ꯏꯇꯥꯎ ꯁꯨꯟꯗꯔ, ꯅꯪꯅ ꯈꯪꯗꯕꯒꯤ ꯋꯥꯅꯤ, ꯃꯤ ꯎꯕ ꯌꯥꯝꯅ ꯌꯥꯎꯔ ꯃꯥꯜꯂꯦꯗ." "ꯍꯥ, ꯀꯅꯥ ꯎꯔꯦ ꯍꯥꯏꯒꯦꯅꯦ?" "ꯑꯣ, ꯑꯗꯨꯕꯨꯔꯣ, ꯃꯈꯣꯏꯒꯤ ꯌꯨꯝꯊꯪꯅꯕ ꯁꯅꯥꯌꯥꯏ ꯍꯥꯏꯕ ꯑꯣꯏꯔ ꯃꯥꯜꯂꯦꯗ, ꯃꯍꯥꯛꯅ ꯍꯥꯏꯕꯅꯤꯅꯦ." ꯑꯗꯨꯝꯅ ꯍꯥꯏꯔꯛꯄ ꯑꯗꯨꯗ ꯁꯨꯟꯗꯔꯅ "ꯃꯗꯨ ꯃꯥꯅ ꯍꯥꯏꯔꯗꯤ ꯆꯨꯝꯃꯝꯕꯁꯨ ꯃꯌꯥꯏ꯫ ꯉꯥꯏꯈꯣ, ꯃꯥꯗꯤ ꯀꯃꯥꯏꯅ ꯈꯪꯉꯤꯅꯦꯒꯦ?" "ꯍꯦꯔꯥ, ꯁꯨꯝꯗꯧꯕꯖꯥꯠꯅꯤꯗ, ꯉꯍꯥꯟꯗꯣ ꯃꯍꯥꯛꯁꯤ ꯑꯍꯤꯡ ꯅꯣꯡꯌꯥꯏ ꯑꯊꯦꯡꯕꯗꯨꯗ ꯃꯄꯥꯜ ꯊꯣꯛꯀꯦꯗꯅ ꯃꯥꯁꯦ ꯊꯣꯛꯂꯛꯄ ꯖꯥꯠꯅꯤ꯫ ꯃꯇꯝ ꯑꯗꯨꯗ ꯃꯈꯣꯏꯒꯤ ꯌꯨꯝꯊꯪꯅꯕ ꯃꯧ ꯑꯣꯏꯔꯤꯕ ꯃꯥꯏꯅꯨꯗꯣ, ꯃꯍꯥꯛꯁꯨ ꯃꯥꯡꯒꯣꯟꯗ ꯍꯥꯏꯕ꯭ꯔꯥ ꯁꯨꯃꯥꯡꯗ ꯍꯥꯏꯕ꯭ꯔꯥ ꯖꯒꯣꯏ ꯁꯥꯔꯒ ꯂꯩꯔꯝꯃꯦ ꯍꯥꯏꯔꯤꯅꯦ꯫ ꯃꯗꯨꯗꯒꯤꯗꯤ ꯑꯉꯥꯡꯗꯨ ꯏꯃꯨꯡꯗ ꯆꯦꯟꯁꯤꯜꯂꯒ ꯃꯥꯗꯤ ꯃꯃꯥ ꯃꯄꯥ ꯍꯣꯏꯗ ꯇꯥꯞꯂꯨꯔꯕ ꯖꯥꯠꯅꯤ꯫ ꯃꯄꯥꯟꯗ ꯊꯣꯛꯂꯛꯂꯒ ꯌꯦꯡꯕꯗꯗꯤ ꯀꯔꯤꯁꯨ ꯂꯩꯔꯝꯗ꯭ꯔꯦ ꯍꯥꯏꯅꯦ." "ꯉꯥꯏꯈꯣꯅꯦ, ꯃꯥꯒꯤ ꯃꯃꯤꯠꯇ ꯆꯣꯔꯤ ꯄꯥꯔꯤ ꯎꯕ ꯄꯣꯡꯉꯣꯏꯗ ꯑꯣꯏꯔꯤꯅꯤ." "ꯍꯣꯏ, ꯑꯗꯨꯝꯅꯕꯨꯗꯤ ꯍꯥꯏꯅꯔꯒ ꯇꯣꯛꯏꯕꯅꯤ꯫ ꯇꯁꯦꯡꯅꯃꯛꯀꯤ ꯃꯥꯏꯅꯨ ꯍꯥꯏꯔꯤꯕ ꯃꯧ ꯑꯗꯨꯅ ꯂꯥꯏ ꯁꯥꯟꯅꯔꯝꯗꯅ ꯂꯩꯀꯥꯏ ꯈꯨꯜ ꯑꯁꯤ ꯑꯋꯥꯕ ꯅꯪꯂꯛꯂꯕꯗꯤ ꯀꯝꯗꯧꯕ?" "ꯑꯋꯥꯕ ꯅꯪꯂꯛꯂꯒꯅ ꯅꯪꯂꯛꯄꯒꯤ ꯊꯕꯛ ꯇꯧꯕ ꯇꯥꯔꯦꯗꯅ." "ꯀꯥꯟꯅꯗꯦ, ꯌꯨꯝ ꯌꯧꯅꯕ ꯑꯗꯨꯝ ꯆꯠꯁꯤ꯫ ꯃꯝꯅꯒ ꯃꯝꯕꯅꯦ, ꯅꯣꯡꯅꯒ ꯅꯣꯡ ꯇꯥꯕꯅꯦ, ꯇꯣꯔꯆ ꯂꯥꯏꯠꯁꯤꯅꯒ ꯃꯔꯣꯜ ꯑꯃ ꯁꯤꯊꯕꯅꯦ꯫ ꯍꯩ, ꯑꯗꯨꯒꯨꯝꯕ ꯋꯥꯔꯤꯗꯣ ꯁꯥꯟꯅꯔꯒꯨꯝꯁꯤ." ꯃꯣꯍꯦꯟ ꯑꯃꯗꯤ ꯁꯨꯟꯗꯔ ꯒꯝ ꯑꯗꯨꯃꯛ ꯆꯠꯈꯤ꯫ ꯃꯇꯝ ꯑꯗꯨꯗ ꯁꯨꯟꯗꯔꯅ ꯃꯥꯒꯤ ꯃꯇꯨꯡꯗ ꯀꯅꯥꯒꯨꯝꯕ ꯑꯃ ꯁꯨꯝ ꯏꯟꯅꯔꯛꯄꯒꯤ ꯁꯧꯝ ꯑꯃ ꯐꯪꯕꯗꯨꯗ ꯀꯅꯥꯅꯣ ꯍꯥꯏꯗꯨꯅ ꯂꯩꯊꯣꯛꯂꯒ ꯌꯦꯡꯂꯨꯕꯗ ꯊꯥꯞꯇꯛꯅ ꯀꯅꯥꯒꯨꯝꯕꯤ ꯑꯃ ꯆꯠꯂꯤꯕꯗꯨ ꯃꯍꯥꯛꯅ ꯎꯏ꯫ ꯃꯇꯝ ꯑꯗꯨꯗ ꯃꯣꯍꯦꯟꯅ "ꯇꯣꯔꯆ ꯂꯥꯏꯠꯇꯨꯅ ꯀꯗꯥꯏꯗꯅꯣ ꯀꯥꯞꯂꯤꯕꯗꯨꯅ?" "ꯍꯩ, ꯉꯥꯏꯈꯣꯅꯦ, ꯑꯥꯗ ꯑꯃ ꯆꯠꯂꯤꯕꯁꯤꯕꯨ ꯀꯔꯤꯅꯣꯅꯦ?" "ꯍꯥ, ꯀꯅꯥ ꯆꯠꯂꯒꯦꯅꯦ?" ꯑꯗꯨꯝꯅ ꯂꯩꯊꯣꯛꯂꯒ ꯌꯦꯡꯂꯛꯄꯗ ꯃꯣꯍꯦꯟꯁꯨ ꯎꯔꯤ꯫ ꯅꯨꯄꯤ ꯑꯃ ꯁꯣꯔꯣꯛꯀꯤ ꯃꯇꯥꯏꯗ ꯂꯦꯞꯂꯤꯕꯔꯥ ꯆꯠꯂꯤꯕꯔꯥ ꯅꯣꯝꯂꯤ ꯂꯩꯔꯤꯕꯗꯣ꯫ ꯃꯗꯨ ꯎꯕꯗ ꯃꯣꯍꯦꯟꯅ "ꯍꯥꯏꯁ, ꯃꯁꯤ ꯃꯥꯏꯅꯨ ꯍꯣꯏꯒꯤ ꯂꯩꯔꯛ ꯅꯠꯇ꯭ꯔꯥ? ꯃꯥꯅꯤ, ꯃꯁꯤꯗꯒꯤ ꯈꯔ ꯆꯪꯁꯤꯜꯂꯒ ꯃꯣꯏꯒꯤ ꯊꯣꯡꯒꯥꯜ ꯑꯗꯨꯃꯛ ꯂꯩꯔꯕꯅꯤ꯫ ꯁꯣꯏꯗ꯭ꯔꯦ, ꯃꯥꯏꯅꯨ ꯍꯥꯏꯔꯤꯕ ꯃꯧ ꯑꯗꯨ ꯃꯁꯤ ꯁꯤꯔꯦ ꯍꯥꯏꯕꯒꯗꯤ ꯑꯁꯤ ꯕꯨꯠ ꯁꯥꯟꯅꯩ ꯍꯥꯏꯗꯨ ꯃꯁꯤ ꯁꯣꯏꯔꯣꯏꯗ꯫ ꯑꯩ ꯆꯠꯂꯦꯍꯦ." ꯃꯣꯍꯦꯟꯗꯣ ꯀꯤꯕ ꯍꯦꯟꯃꯟꯈꯤꯕꯅ ꯀꯔꯤꯅꯣ ꯄꯉꯥꯡꯗ ꯉꯥꯡꯉꯝꯂꯒ ꯆꯠꯈꯤꯕꯗꯨꯗ ꯁꯨꯟꯗꯔꯅ "ꯉꯥꯏꯈꯣꯅꯦꯍꯦ ꯅꯪꯕꯨ, ꯂꯥꯛꯃꯤꯟꯅꯔꯒ ꯑꯗꯨꯝꯅ ꯇꯧꯒꯅꯨꯅꯦ" ꯍꯥꯏꯗꯨꯅ ꯃꯔꯨꯞ ꯑꯅꯤꯗꯣ ꯀꯣꯏꯆꯦꯟ ꯆꯦꯜꯂꯤ꯫ ꯅꯥꯀꯜ ꯑꯃꯗꯅ ꯀꯝꯗꯧꯔꯤ? ꯁꯅꯥꯌꯥꯏꯁꯨ ꯅꯣꯡꯒ ꯊꯤꯂꯤ ꯇꯥꯕꯗꯨꯗ ꯃꯍꯥꯛꯀꯤ ꯃꯣꯕꯥꯏꯜ ꯐꯣꯟ ꯑꯗꯨꯗ ꯌꯥꯝꯅ ꯅꯨꯡꯉꯥꯏꯅ ꯒꯦꯝꯒ ꯁꯥꯟꯅꯔꯒ ꯂꯩꯔꯤꯕꯅꯤ꯫ ꯅꯣꯡ ꯇꯥꯕꯒꯤ ꯃꯅꯤꯄꯨꯔꯒꯤ ꯍꯧꯅꯕ ꯃꯩ ꯂꯥꯛꯇꯦ꯫ ꯃꯩꯒ ꯄꯨꯝꯃꯝ ꯃꯝꯂꯤꯕ ꯑꯗꯨꯗꯅꯤ ꯃꯍꯥꯛꯅ ꯒꯦꯝ ꯁꯥꯟꯅꯔꯤꯕꯁꯤ꯫ ꯅꯥꯀꯜ ꯑꯃꯗꯅ ꯃꯣꯍꯦꯟ ꯑꯃꯗꯤ ꯁꯨꯟꯗꯔ ꯃꯌꯨꯝ ꯌꯧꯈ꯭ꯔꯤ꯫ ꯁꯅꯥꯌꯥꯏꯗꯣ ꯒꯦꯝ ꯑꯁꯨꯝ ꯁꯥꯟꯅꯔꯝꯕꯗꯒꯤ ꯃꯍꯥꯛ ꯃꯄꯥꯟ ꯊꯣꯛꯅꯤꯡꯂꯛꯂꯤ꯫ ꯃꯍꯥꯛꯅ ꯄꯨꯡ ꯌꯦꯡꯂꯨꯕꯗ ꯄꯨꯡ 10 ꯈꯔ ꯍꯦꯜꯂꯒ ꯂꯩꯔꯝꯂꯤ꯫ ꯃꯇꯝ ꯑꯗꯨꯗ ꯁꯅꯥꯌꯥꯏꯅ "ꯑꯁ, ꯄꯨꯡꯁꯤꯗꯤ 10 ꯈꯔ ꯍꯦꯜꯂꯦ,
ꯃꯈꯣꯏꯒꯤ ꯌꯨꯝꯊꯪꯅꯕꯒꯤ ꯏꯆꯦ ꯃꯥꯏꯅꯨꯗꯨꯕꯨ ꯑꯃꯨꯛ ꯂꯥꯏ ꯁꯥꯟꯅꯔꯝꯒꯗꯧꯔꯤꯕ ꯖꯥꯠꯂꯥ? ꯁꯅꯥꯌꯥꯏꯅ ꯃꯥꯏꯅꯨꯗ ꯏꯇꯩꯃ ꯀꯧꯒꯗꯕꯅꯤ, ꯑꯗꯨꯕꯨ ꯃꯥꯏꯅꯨꯒ ꯁꯅꯥꯌꯥꯏꯒꯁꯤ ꯃꯈꯣꯏꯅ ꯂꯩꯁꯥꯔꯤꯉꯩꯗꯒꯤ ꯍꯧꯅ ꯏꯆꯦ ꯑꯗꯨꯝ ꯀꯧꯈꯤꯕꯗꯨꯗ ꯁꯅꯥꯌꯥꯏꯅ ꯃꯥꯏꯅꯨꯗ ꯏꯆꯦ ꯑꯗꯨꯃꯛ ꯀꯧꯔꯤꯕꯅꯤ꯫ ꯑꯗꯨꯝꯅ ꯁꯅꯥꯌꯥꯏꯅ ꯃꯥꯏꯅꯨꯗꯣ ꯉꯁꯤꯁꯨ ꯂꯥꯏ ꯁꯥꯟꯅꯔꯝꯒꯗ꯭ꯔꯥ ꯍꯥꯏꯗꯨꯅ ꯈꯜꯂꯤꯕꯅꯤ꯫ ꯃꯥꯏꯅꯨ ꯂꯥꯏ ꯁꯥꯟꯅꯩ ꯍꯥꯏꯕꯁꯤ ꯃꯍꯥꯛ ꯈꯛꯇꯅ ꯈꯪꯕꯒꯨꯝ ꯇꯧꯏ꯫ ꯃꯍꯥꯛꯅ ꯍꯥꯏꯔꯕꯁꯨ ꯃꯈꯣꯏꯒꯤ ꯃꯃꯥ ꯃꯄꯥ ꯑꯃꯗꯤ ꯃꯥꯏꯅꯨꯒꯤ ꯃꯅꯦꯝꯄꯣꯛ ꯃꯀꯨꯕꯣꯛ ꯑꯃꯗꯤ ꯃꯥꯏꯅꯨꯒꯤ ꯃꯍꯥꯛꯀꯤ ꯅꯨꯄꯥ ꯑꯣꯏꯔꯤꯕ ꯃꯩꯄꯥꯛ ꯃꯗꯨꯅꯗꯤ ꯊꯥꯖꯄꯣꯟꯇꯦ꯫ ꯑꯗꯨꯅ ꯁꯅꯥꯌꯥꯏꯅꯁꯨ ꯃꯥꯏꯅꯨꯒꯤ ꯑꯔꯣꯟ ꯑꯊꯨꯞꯇꯣ ꯑꯃꯠꯇ ꯍꯥꯏꯗꯣꯛꯄꯤꯗ꯭ꯔꯤ꯫ ꯁꯅꯥꯌꯥꯏ ꯃꯥꯏꯅꯨꯒꯤ ꯑꯔꯣꯟꯕ ꯄꯨꯝꯅꯃꯛ ꯈꯪꯂꯕꯁꯨ ꯍꯥꯏꯗꯣꯛꯇꯅ ꯑꯗꯨꯃꯛ ꯂꯩꯔꯕꯅꯤ꯫ ꯍꯥꯏꯗꯣꯛꯂꯨꯔꯒ ꯀꯥꯟꯅꯗꯦ ꯈꯜꯂꯗꯨꯅ ꯃꯄꯥꯜꯗ ꯊꯣꯛꯂꯛꯇꯨꯅ ꯁꯅꯥꯌꯥꯏꯗꯣ ꯑꯀꯣꯏꯕꯗꯣ ꯍꯥꯏꯐꯦꯠ ꯌꯦꯡꯉꯤ꯫ ꯅꯣꯡꯒ ꯇꯥꯕꯅꯤꯅ ꯀꯅꯥꯁꯨ ꯂꯩꯇꯕ ꯎꯔꯕꯗꯨꯗꯗꯤ ꯁꯅꯥꯌꯥꯏ ꯄꯔꯞ ꯊꯣꯛꯂꯛꯂꯤ, ꯑꯗꯨꯒ ꯃꯈꯣꯏꯒꯤ ꯌꯦꯅꯈꯥꯗ ꯃꯄꯥꯜ ꯊꯣꯛꯂꯤ꯫ ꯃꯇꯝ ꯑꯗꯨꯗ ꯃꯈꯣꯏꯒꯤ ꯌꯨꯝꯒꯤ ꯃꯅꯤꯡꯂꯣꯝꯗ ꯀꯅꯥꯒꯨꯝꯕ ꯑꯃ ꯃꯨꯔꯤ ꯆꯠꯈꯤꯕꯗꯨꯗ ꯁꯅꯥꯌꯥꯏꯗꯣ ꯈꯪꯄ꯭ꯔꯦꯛ ꯍꯦꯛ ꯈꯪꯉꯤ꯫ ꯃꯇꯝ ꯑꯗꯨꯗ ꯁꯅꯥꯌꯥꯏ ꯃꯄꯥꯟ ꯊꯣꯛꯂꯤꯕꯗꯣ ꯄꯔꯞ ꯂꯣꯏꯁꯤꯜꯂꯒ ꯏꯃꯨꯡꯂꯣꯝꯗ ꯆꯪꯈꯤꯅꯕ ꯇꯧꯔꯛꯄꯗ ꯃꯥꯏꯅꯨꯅ "ꯉꯥꯏꯈꯣ ꯁꯅꯥꯌꯥꯏ" ꯑꯗꯨꯝꯅ ꯀꯧꯔꯛꯄꯗ ꯁꯅꯥꯌꯥꯏꯗꯣ ꯂꯥꯎꯒꯦ ꯇꯧꯏ꯫ ꯃꯇꯝ ꯑꯗꯨꯗ ꯃꯥꯏꯅꯨꯅ ꯁꯅꯥꯌꯥꯏꯒꯤ ꯃꯆꯤꯟ ꯃꯦꯜꯂꯒ "ꯂꯥꯎꯒꯅꯣꯕ, ꯉꯥꯏꯈꯣꯕ, ꯋꯥ ꯑꯝꯇ ꯍꯥꯏꯒꯦꯕ." "ꯀꯩꯅꯣ ꯏꯆꯦ, ꯀꯩꯅꯣ?" "ꯍꯥꯏ, ꯑꯩ ꯋꯥ ꯍꯥꯏꯒꯦꯁꯦ, ꯅꯪꯅ ꯑꯩꯒꯤ ꯑꯔꯣꯟ ꯑꯊꯨꯞ ꯄꯨꯝꯅꯃꯛ ꯈꯪꯂꯤꯕꯗꯣ ꯀꯅꯥꯝꯇꯗ ꯍꯥꯏꯗꯣꯛꯀꯅꯨ꯫ ꯀꯔꯤꯒꯨꯝꯕ ꯅꯍꯥꯛꯅꯅꯦ ꯑꯩꯒꯤ ꯑꯔꯣꯟ ꯑꯊꯨꯞꯁꯤꯡꯁꯤ ꯍꯦꯛ ꯍꯥꯏꯗꯣꯛꯂꯕ ꯅꯪꯕꯨꯁꯨ ꯑꯩꯅ ꯅꯉꯛꯇꯣ ꯊꯠꯇꯠꯂꯒ ꯏ ꯆꯨꯞꯀꯗꯕꯅꯤ ꯈꯪꯉꯨ." "ꯀꯩꯅꯣꯅꯦ ꯏꯆꯦꯅ ꯍꯥꯏꯔꯤꯕꯗꯨꯕꯨ?" "ꯅꯠꯇꯦꯅꯦ, ꯑꯩꯒ ꯏꯆꯦꯒꯁꯤꯕꯨ ꯀꯔꯝꯕ ꯀꯥꯟꯗ ꯊꯦꯡꯅꯈꯤꯕꯒꯦ? ꯏꯆꯦꯅꯅꯦ ꯄꯪꯈꯟꯗ ꯈꯟꯖꯤꯜꯂꯒ ꯑꯩꯕꯨ ꯍꯥꯠꯀꯅꯤ ꯀꯥꯏꯗꯨꯗꯤ ꯃꯗꯨꯗꯤ ꯊꯥꯗꯣꯛꯄꯤꯌꯨ ꯍꯥꯏꯇꯥꯔꯦ, ꯑꯩꯈꯣꯏꯁꯨ ꯅꯨꯄꯥꯅꯤ ꯀꯩꯅꯣ." ꯃꯇꯝ ꯑꯗꯨꯗ ꯃꯥꯏꯅꯨꯅ "ꯐꯔꯦꯁꯦ, ꯆꯪꯈ꯭ꯔꯣ. ꯑꯗꯣ ꯑꯩꯅ ꯍꯥꯏꯕꯗꯤꯅꯦ, ꯑꯩꯅ ꯍꯥꯏꯔꯤꯕꯁꯤꯡꯁꯦ ꯅꯪ ꯀꯅꯥꯝꯇꯗ ꯍꯥꯏꯗꯣꯛꯄ ꯌꯥꯔꯣꯏ. ꯑꯩꯁꯨꯅꯦ ꯃꯁꯦ ꯊꯥꯗꯣꯛꯅꯕꯒꯤ ꯌꯥꯝ ꯀꯟꯅ ꯍꯣꯠꯅꯔꯤꯕꯅꯤ." "ꯐꯔꯦ ꯏꯆꯦ, ꯑꯩ ꯆꯪꯈ꯭ꯔꯒꯦ. ꯑꯩ ꯏꯆꯦꯅꯅꯦ ꯄꯉꯥꯡꯗ ꯉꯥꯡꯕꯗꯣ ꯊꯥꯖꯒꯗꯕ ꯅꯠꯇꯦ. ꯀꯅꯥꯅ ꯈꯪꯄꯣꯠꯅꯣ, ꯏꯆꯦꯅ ꯑꯩꯁꯤ ꯂꯥꯏ ꯁꯥꯟꯅꯕ ꯇꯝꯕꯤꯔꯛꯇ꯭ꯔꯕꯗꯤ ꯑꯩꯗꯤ ꯃꯥꯡꯖꯔꯦꯅꯦ." ꯁꯅꯥꯌꯥꯏꯅ ꯌꯦꯅꯈꯥꯗ ꯉꯔꯪ ꯋꯥꯔꯤ ꯁꯥꯟꯅꯕ ꯑꯗꯨꯗ ꯌꯨꯝꯒꯤ ꯃꯤꯁꯤꯡꯅ ꯁꯅꯥꯌꯥꯏꯗ "ꯍꯥꯏ ꯁꯅꯥꯌꯥꯏ, ꯀꯅꯥꯒꯅꯣ ꯅꯪꯅ ꯋꯥꯔꯤ ꯁꯥꯟꯅꯩꯗꯣ? ꯍꯧꯖꯤꯛꯀꯥꯟꯒꯤ ꯃꯣꯕꯥꯏꯜ ꯐꯣꯟ ꯑꯁꯤꯅꯅꯦ ꯔꯤꯆꯥꯔꯖꯁꯦ ꯑꯃꯨꯛ ꯇꯣꯏꯕ ꯑꯟꯂꯤꯃꯤꯇꯦꯠꯇ ꯍꯥꯞꯆꯤꯜꯂꯕꯅꯤꯅ ꯃꯅꯤꯡ ꯃꯌꯥꯒꯁꯦ ꯒ꯭ꯌꯥꯟ ꯇꯥꯗ꯭ꯔꯦ, ꯇꯝꯅꯔꯤꯕ꯭ꯔꯥ ꯀꯔꯤꯅꯣ ꯈꯪꯗ꯭ꯔꯦ. ꯍꯥꯏ, ꯅꯪꯕꯨ ꯇꯥꯗ꯭ꯔꯤꯕ꯭ꯔꯣ?" ꯃꯗꯨꯗ ꯁꯅꯥꯌꯥꯏꯅ ꯃꯄꯥꯕꯨꯡꯗ "ꯇꯥꯔꯦ, ꯆꯪꯉꯛꯑꯒꯦ, ꯀꯩꯗꯧꯔꯒꯦ, ꯁꯤꯗ ꯐꯣꯟꯗ ꯋꯥꯔꯤ ꯁꯥꯟꯅꯕꯅꯤ" ꯍꯥꯏꯔꯝꯂꯒ ꯃꯥꯒꯤ ꯃꯆꯦ ꯃꯥꯏꯅꯨꯗ "ꯆꯠꯂꯒꯦ ꯏꯆꯦ" ꯍꯥꯏꯗꯨꯅ ꯂꯩꯊꯣꯔꯛꯄꯗꯗꯤ ꯃꯥꯏꯅꯨ ꯂꯩꯔꯝꯗ꯭ꯔꯦ꯫ ꯃꯇꯝ ꯑꯗꯨꯗ ꯁꯅꯥꯌꯥꯏꯅ "ꯀꯩꯅꯣꯅꯦ, ꯑꯩꯅ ꯍꯧꯖꯤꯛꯇ ꯃꯥꯏ ꯂꯩꯊꯣꯛꯂꯨꯔꯒ ꯂꯩꯁꯤꯜꯂꯛꯄꯗꯨ ꯁꯦꯀꯦꯟ ꯑꯅꯤꯕꯨ ꯐꯥꯗꯤ, ꯀꯃꯥꯏꯅ ꯏꯆꯦ ꯃꯥꯏꯅꯨꯅ ꯃꯥꯡꯈ꯭ꯔꯤꯅꯣ?" ꯋꯥꯈꯜ ꯑꯁꯤ ꯈꯟꯖꯤꯜꯂꯨꯕꯗ ꯁꯅꯥꯌꯥꯏꯗꯣ ꯈꯪꯄ꯭ꯔꯦꯛ ꯈꯪꯗꯨꯅ ꯄꯔꯞ ꯏꯃꯨꯡꯗ ꯆꯦꯟꯁꯤꯜꯂꯛꯏ꯫ ꯍꯧꯖꯤꯛꯇ ꯂꯩꯍꯧꯕ ꯃꯆꯦ ꯃꯥꯏꯅꯨꯅ ꯃꯇꯧ ꯀꯔꯝꯅ ꯃꯥꯡꯈ꯭ꯔꯤꯅꯣ ꯍꯥꯏꯕꯁꯤꯗꯅꯤ ꯃꯍꯥꯛꯅ ꯊꯥꯗꯔꯤꯕ ꯀꯣꯛꯁꯤ꯫ ꯑꯗꯨꯕꯨ ꯈꯟꯕ ꯌꯥꯕ ꯈꯜꯂꯕꯁꯨ ꯃꯗꯨꯒꯤ ꯄꯥꯎꯈꯨꯝ ꯐꯪꯗꯕꯅ ꯃꯍꯥꯛꯀꯤ ꯒꯦꯝ ꯁꯥꯟꯅꯕꯗꯨꯗ ꯃꯥꯏ ꯑꯣꯟꯁꯤꯟꯈ꯭ꯔꯦ꯫ ꯑꯁꯣꯝꯗꯅ ꯀꯝꯗꯧꯔꯤ? ꯁꯅꯥꯌꯥꯏꯗꯣ ꯇꯨꯝꯂꯝꯕꯗꯒꯤ ꯍꯧꯒꯠꯂꯛꯂꯤ꯫ ꯀꯅꯥꯒꯨꯝꯕ ꯑꯃꯅ ꯃꯍꯥꯛꯄꯨ ꯍꯧꯗꯣꯔꯛꯄꯗꯒꯤ ꯃꯍꯥꯛ ꯍꯧꯒꯠꯂꯛꯂꯤꯕꯅꯤ꯫ ꯁꯅꯥꯌꯥꯏꯅ ꯃꯥꯒꯤ ꯃꯅꯥꯛꯇ ꯇꯨꯝꯂꯤꯕ ꯃꯍꯥꯛꯀꯤ ꯃꯄꯨꯔꯣꯏꯕ ꯃꯩꯄꯥꯛꯇ ꯍꯥꯏꯔꯞ ꯌꯦꯡꯉꯤ꯫ ꯇꯨꯝꯈ꯭ꯔꯦ ꯍꯥꯏꯕ ꯈꯪꯕꯗꯒꯤ ꯃꯄꯥꯜꯗ ꯄꯔꯞ ꯊꯣꯛꯂꯛꯏ꯫ ꯃꯇꯝ ꯑꯗꯨꯗ ꯁꯅꯥꯌꯥꯏꯅ ꯃꯥꯒ ꯉꯁꯥꯏ ꯋꯥꯔꯤ ꯁꯥꯟꯅꯈꯤꯕꯒꯤ ꯃꯇꯥꯡꯗ ꯍꯥꯏꯗꯣꯛꯂꯝꯒꯗ꯭ꯔꯥ ꯍꯥꯏꯗꯨꯅ ꯃꯥꯏꯅꯨꯗꯣ ꯃꯊ꯭ꯋꯥꯏ ꯋꯥꯖꯔꯤ꯫ ꯃꯇꯝ ꯑꯗꯨꯗ ꯃꯈꯣꯏꯒꯤ ꯌꯨꯝꯒꯤ ꯌꯦꯅꯈꯥꯗ ꯃꯨꯔꯤ ꯀꯩꯅꯣꯝꯃ ꯂꯩꯔꯤꯕꯗꯨꯒꯤ ꯃꯅꯥꯛꯇ ꯃꯥꯏꯅꯨ ꯆꯪꯁꯤꯜꯂꯛꯂꯤ꯫ ꯑꯗꯨꯒ ꯀꯔꯤꯅꯣꯈꯔ ꯋꯥꯐꯝ ꯈꯔ ꯍꯥꯏꯅꯈꯤ꯫ ꯃꯇꯝ ꯑꯗꯨꯗ ꯃꯥꯏꯅꯨꯅ "ꯌꯥꯗꯦ, ꯂꯩꯀꯥꯏ ꯑꯁꯤꯒꯤꯅꯦ ꯀꯔꯤꯃꯠꯇ ꯁꯣꯛꯄ ꯌꯥꯗꯦ. ꯍꯧꯖꯤꯛꯅꯦ ꯑꯩꯁꯦ ꯃꯌꯥꯝꯅ ꯆꯤꯡꯅꯔꯒ ꯂꯩꯔꯤꯕꯅꯤ. ꯅꯪꯅ ꯑꯗꯨꯝꯅ ꯇꯧꯔꯨꯔꯕꯗꯤ ꯑꯩꯁꯦ ꯃꯌꯥꯝꯅ ꯑꯃꯨꯛꯀ ꯍꯦꯟꯅ ꯆꯤꯡꯅꯈ꯭ꯔꯅꯤ. ꯑꯗꯨꯒ ꯍꯥꯏꯔꯤꯕ ꯊꯕꯛ ꯑꯁꯦ ꯉꯁꯤꯗꯒꯤꯅ ꯊꯥ 2 ꯂꯩꯔꯒ ꯇꯧꯁꯤ. ꯃꯇꯝ ꯑꯗꯨ ꯐꯥꯎꯕꯗꯤ ꯅꯍꯥꯛ ꯑꯩꯒꯤ ꯅꯥꯛꯇ ꯂꯥꯛꯂꯅꯨ." ꯑꯗꯨꯝꯅ ꯍꯥꯏꯈꯤꯕꯗꯨꯗ ꯃꯍꯥꯛꯅ ꯍꯧꯖꯤꯛ ꯋꯥꯔꯤ ꯁꯥꯟꯅꯔꯤꯕꯗꯣ ꯌꯥꯝꯅ ꯁꯥꯎꯕꯒꯤ ꯃꯑꯣꯡꯗ ꯃꯥꯒꯤ ꯑꯀꯣꯏꯕꯗ ꯂꯩꯔꯤꯕ ꯍꯩꯔꯥꯡ-ꯂꯩꯔꯥꯡꯁꯤꯡ ꯑꯃꯗꯤ ꯅꯥꯀꯟꯗ ꯊꯥꯔꯤꯕ ꯒꯝꯂꯥꯁꯤꯡ ꯑꯗꯣ ꯊꯨꯒꯥꯏꯕ, ꯌꯥꯟꯈꯥꯏꯕ, ꯂꯪꯈꯥꯏꯕ ꯇꯧꯔꯛꯂꯤ꯫ ꯑꯗꯨꯝꯅ ꯇꯧꯔꯛꯄꯗ ꯃꯥꯏꯅꯨꯗꯣ ꯃꯤ ꯈꯪꯅꯔꯛꯄ ꯇꯥꯔꯦ ꯍꯥꯏꯗꯨꯅ "ꯐꯔꯦ, ꯅꯪꯅ ꯊꯣꯛꯄ ꯇꯧꯍꯧꯔꯣ" ꯍꯥꯏꯔꯝꯂꯒ ꯃꯍꯥꯛ ꯏꯃꯨꯡꯗ ꯆꯦꯟꯁꯤꯟꯗꯨꯅ ꯊꯣꯡ ꯂꯣꯟꯁꯤꯜꯂꯒ ꯇꯨꯃꯤꯟꯅ ꯇꯨꯝꯈ꯭ꯔꯤ꯫
ꯃꯄꯥꯜꯗ ꯀꯔꯤ ꯀꯔꯤꯅꯣ ꯃꯈꯣꯜ ꯈꯔ ꯇꯥꯏ ꯍꯥꯏꯗꯨꯅ ꯃꯥꯏꯅꯨꯒꯤ ꯃꯀꯨꯕꯣꯛꯇꯣ ꯍꯧꯒꯠꯂꯛꯂꯤ ꯑꯗꯨꯒ ꯇꯣꯔꯆ ꯂꯥꯏꯠ ꯀꯥꯞꯇꯨꯅ ꯃꯄꯥꯟꯗ ꯊꯣꯛꯇꯨꯅ ꯌꯦꯡꯂꯨꯕꯗꯗꯤ ꯍꯩꯃꯥ ꯒꯝꯂꯥ ꯀꯀꯥꯁꯤ ꯂꯣꯏꯅꯃꯛ ꯀꯥꯏꯔꯝꯂꯦꯗꯅ ꯇꯧꯔꯤꯕꯁꯤꯗꯤ ꯁ꯭ꯋꯥꯏꯗ ꯂꯩꯕ ꯏꯃꯥ ꯂꯩꯒꯥꯁꯦ ꯂꯣꯏꯅꯃꯛ ꯊꯨꯗꯦꯛꯂꯝꯂꯦꯗꯅ ꯑꯁ ꯍꯨꯏ ꯆꯤꯛꯅꯈ꯭ꯔ ꯃꯥꯜꯂꯦꯅ ꯁ꯭ꯋꯥꯏꯁꯤꯗꯤ ꯑꯗꯨꯝꯅ ꯍꯨꯏ ꯆꯤꯛꯅꯈ꯭ꯔ ꯃꯥꯜꯂꯦ ꯍꯥꯏꯗꯨꯅ ꯍꯨꯏꯗ ꯑꯣꯏꯅ ꯇꯥꯏꯅꯈꯤꯕꯁꯤꯗ ꯃꯥꯏꯅꯨꯗꯣ ꯇꯨꯃꯤꯟꯅ ꯂꯩ ꯐꯔꯦꯗ ꯈꯜꯂꯗꯨꯅ ꯃꯇꯝ ꯑꯗꯨꯗ ꯃꯩꯄꯥꯛꯁꯨ ꯍꯧꯒꯠꯂꯛꯂꯦ ꯑꯗꯨꯒ ꯀꯩꯗꯧꯔꯒꯦ ꯄꯥꯕꯨꯡ ꯍꯥꯏꯗꯨꯅ ꯃꯄꯥꯟꯗ ꯊꯣꯛꯈꯤ ꯃꯄꯥ ꯃꯆꯥ ꯀꯔꯤ ꯀꯔꯤꯅꯣ ꯋꯥꯔꯤ ꯈꯔ ꯁꯥꯟꯅꯈꯤ ꯃꯥꯏꯅꯨꯅ ꯁꯥꯟꯅꯔꯤꯕ ꯋꯥꯔꯤꯗꯣ ꯀꯔꯤꯅꯣ ꯍꯥꯏꯕ ꯈꯪꯅꯅꯕ ꯇꯥꯅꯅꯕ ꯌꯥꯝꯅ ꯀꯟꯅꯗꯤ ꯍꯣꯠꯅꯈꯤꯕꯅꯤ ꯑꯗꯨꯕꯨ ꯀꯔꯤ ꯍꯥꯏꯅꯔꯤꯕꯅꯣ ꯍꯥꯏꯕꯗꯨꯗꯤ ꯑꯗꯨꯃꯛ ꯈꯪꯈꯤꯗ꯭ꯔꯦ ꯉꯥꯏꯍꯥꯛ ꯂꯩꯔꯒ ꯃꯩꯄꯥꯛꯇꯣ ꯆꯪꯂꯛꯏ ꯃꯇꯝ ꯑꯗꯨꯗ ꯃꯥꯏꯅꯨꯅ ꯀꯩꯗꯧꯔꯝꯃꯤꯅꯣꯕ ꯑꯁ ꯑꯩꯈꯣꯏ ꯂꯩꯀꯥꯏꯗ ꯍꯨꯏ ꯅꯨꯡꯁꯤꯗꯕ ꯈꯔ ꯂꯩꯔꯤ ꯑꯗꯨ ꯆꯤꯡꯅꯔ ꯃꯥꯜꯂꯦ ꯒꯝꯂꯥꯒ ꯂꯣꯏ ꯀꯥꯏꯍꯧꯔꯦ ꯀꯔꯤ ꯀꯥꯟꯅꯕ ꯍꯨꯏ ꯂꯣꯏꯅꯣ ꯈꯪꯗꯦ ꯑꯣ ꯄꯥꯕꯨꯡꯒ ꯀꯔꯤ ꯀꯔꯤꯅꯣ ꯈꯔ ꯍꯥꯏꯅꯩꯗꯨꯅ ꯀꯔꯤꯅꯣ ꯑꯁ ꯍꯨꯏꯁꯤꯡꯗꯣ ꯍꯥꯠꯇꯣꯛꯂꯁꯤꯔꯥꯗꯅ ꯍꯥꯏꯅꯔꯝꯕꯒꯤ ꯋꯥꯅꯤ ꯑꯁ ꯍꯥꯠꯂꯨꯅꯨꯗ ꯀꯔꯤ ꯀꯥꯟꯅꯕ ꯃꯈꯣꯏꯁꯨꯅꯦ ꯖꯤꯕ ꯑꯃꯅꯦꯕ ꯅꯪꯅ ꯃꯔꯣꯜ ꯑꯃꯅꯦ ꯑꯗꯨꯗꯅꯤ ꯅꯪꯒꯤꯗꯤ ꯐꯔꯁꯦ ꯇꯨꯝꯅꯅꯕ ꯇꯧꯔꯁꯦ ꯑꯗꯣ ꯍꯥꯠꯀꯅꯣꯕꯀꯣ ꯍꯥꯠꯂꯣꯏ ꯁꯨ ꯋꯥꯔꯤꯒꯤ ꯋꯥꯅꯤ ꯃꯩꯄꯥꯛꯇꯣ ꯑꯃꯨꯛ ꯇꯨꯝꯊꯈ꯭ꯔꯤ ꯃꯇꯝ ꯑꯗꯨꯗ ꯃꯥꯏꯅꯨꯅ ꯈꯪꯉꯝꯅꯤꯗ ꯍꯥꯏꯗꯨꯅ ꯁꯣꯔ ꯁꯥꯡꯅ ꯍꯣꯟꯗꯣꯛꯂꯤ ꯃꯊꯪꯒꯤ ꯅꯨꯃꯤꯠꯅꯤ ꯅꯨꯃꯤꯠ ꯑꯁꯤꯗ ꯃꯩꯄꯥꯛꯇꯣ ꯍꯧꯒꯠꯂꯛꯂꯒ ꯊꯕꯛ ꯆꯠꯊꯣꯛꯂꯝꯗꯥꯏꯗ ꯃꯥꯏꯅꯨꯗꯣ ꯀꯔꯤꯅꯣꯃ ꯇꯧꯕꯗꯣ ꯃꯍꯥꯛꯅ ꯎꯔꯤ ꯃꯇꯝ ꯑꯗꯨꯗ ꯃꯩꯄꯥꯛꯅ ꯀꯔꯤꯅꯣ ꯃꯥꯅ ꯇꯧꯔꯤꯕꯁꯤꯕꯨ ꯃꯤꯡꯁꯦꯜ ꯃꯃꯥꯡ ꯑꯁꯤꯗ ꯂꯦꯞꯂꯒ ꯖꯒꯣꯏ ꯁꯥꯔꯤꯕ꯭ꯔꯥ ꯃꯥꯒꯤꯁꯤꯕꯨ ꯍꯩꯃꯥ ꯃꯁꯥꯗ ꯁꯦꯠꯂꯤꯕ ꯏꯜꯂꯤꯕ ꯐꯤꯒꯥꯁꯤ ꯍꯩꯃꯥ ꯂꯣꯏꯅꯃꯛ ꯂꯧꯊꯣꯛꯈ꯭ꯔꯦꯅꯤ ꯊꯣꯡꯁꯨ ꯂꯣꯟꯁꯤꯟꯗꯦ ꯃꯥꯅ ꯇꯧꯔꯤꯕꯁꯤꯕꯨ ꯐꯤ ꯍꯣꯡꯒꯦ ꯍꯥꯏꯔꯤꯕ ꯖꯥꯠꯂ ꯑꯦ ꯀꯔꯤꯅꯣ ꯃꯥꯒꯤ ꯃꯑꯣꯡꯁꯤꯗꯤ ꯃꯉꯛꯀꯥꯁꯤ ꯇꯨꯡꯂꯣꯝꯗ ꯊꯦꯛꯇꯣꯔꯛꯄꯒꯨꯝ ꯇꯧꯔꯤꯅꯤ ꯃꯥꯏꯅꯨ ꯃꯩꯄꯥꯛꯅ ꯀꯧꯔꯛꯄꯗꯨꯗ ꯃꯥꯏꯅꯨꯗꯣ ꯃꯥꯅ ꯇꯧꯔꯝꯂꯤꯕꯗꯨ ꯁꯠ ꯇꯧꯊꯣꯛꯂꯒ ꯐꯤꯔꯣꯟ ꯁꯠ ꯁꯦꯝꯖꯤꯜꯂꯤ ꯃꯇꯝ ꯑꯗꯨꯗ ꯃꯩꯄꯥꯛꯅ ꯀꯩꯗꯧꯔꯒꯦ ꯅꯪꯕꯣ ꯀꯩꯁꯨ ꯇꯧꯗꯦꯗ ꯁꯨꯝ ꯀꯩꯅꯣꯝꯃ ꯅꯪꯒꯤ ꯍꯧꯅꯕꯤ ꯅꯣꯏꯒꯤ ꯐꯣꯇꯣ ꯀꯔꯤ ꯀꯔꯥ ꯐꯦꯁꯕꯨꯛꯇ ꯏꯟꯁꯇꯥꯒ꯭ꯔꯥꯝꯗ ꯊꯥꯒꯠꯅꯅꯕ ꯚꯤꯗꯤꯑꯣ ꯅꯝꯕꯤꯗꯣ ꯇꯧꯔꯤꯕ꯭ꯔꯥ ꯍꯥꯏꯕ ꯅꯪꯕꯣ ꯃꯥꯏꯅꯨꯗꯣ ꯋꯥ ꯂꯩꯊꯣꯛꯇꯨꯅ ꯑꯗꯨꯒꯤ ꯁꯨꯝ ꯖꯒꯣꯏ ꯑꯃ ꯁꯨꯝ ꯇꯝꯃꯝꯃꯤꯕ ꯖꯥꯠꯅꯤ ꯅꯪꯒꯤꯗꯣ ꯃꯑꯣꯡ ꯀꯌꯥ ꯆꯥꯗꯧ ꯃꯥꯟꯗꯦ ꯅꯪꯉꯣꯟꯗ ꯏꯜꯂꯤꯕ ꯐꯤꯒꯗꯣ ꯂꯣꯏ ꯂꯧꯊꯣꯛꯇꯅ ꯊꯣꯡꯁꯤ ꯂꯣꯟꯁꯤꯜꯂꯒ ꯇꯧꯕꯅꯤ ꯃꯤꯅ ꯎꯕꯗ ꯐꯖꯕ ꯍꯧꯅꯗꯦ ꯑꯗꯨꯒꯤꯁꯨ ꯃꯊꯛꯇ ꯅꯍꯥꯛꯁꯦ ꯂꯥꯛꯄ ꯊꯥ ꯐꯥꯗ꯭ꯔꯤꯕꯅꯤ ꯈꯔ ꯀꯦꯅ ꯃꯧꯅ ꯌꯥꯝ ꯂꯦꯝꯅ ꯂꯩꯌꯨ ꯂꯩꯁꯥꯔꯤꯉꯩꯒꯤ ꯄꯉꯥꯎ ꯉꯥꯎꯕꯗꯨ ꯌꯥꯔꯣꯏꯀꯣ ꯑꯗꯨꯝꯅ ꯍꯥꯏꯔꯝꯂꯒ ꯃꯩꯄꯥꯛ ꯆꯠꯈ꯭ꯔꯤ ꯃꯇꯝ ꯑꯗꯨꯗ ꯃꯥꯏꯅꯨꯅ ꯑꯩꯁꯨ ꯈꯪꯉꯤ ꯀꯩꯗꯧꯔꯒꯦ ꯍꯥꯏꯔꯒ ꯂꯩꯍꯧꯔꯤ ꯍꯧꯖꯤꯛ ꯐꯥꯎꯕꯗ ꯃꯩꯄꯥꯛꯅ ꯃꯥꯏꯅꯨꯕꯨ ꯆꯤꯡꯅꯕ ꯀꯔꯤꯁꯨ ꯂꯩꯇꯦ ꯃꯥꯏꯅꯨꯒꯤ ꯃꯅꯦꯝꯄꯣꯛ ꯃꯀꯨꯕꯣꯛꯅꯁꯨ ꯆꯤꯡꯅꯕ ꯑꯃꯠꯇ ꯂꯩꯇ꯭ꯔꯤ ꯑꯗꯨꯕꯨ ꯁꯅꯥꯌꯥꯏꯅꯗꯤ ꯐꯖꯅ ꯈꯪꯂꯤ ꯃꯥꯏꯅꯨꯒꯤ ꯃꯑꯣꯡ ꯑꯁꯤ ꯃꯔꯝ ꯑꯗꯨꯅ ꯃꯥꯏꯅꯨꯕꯨ ꯍꯦꯛ ꯎꯕ ꯈꯨꯗꯤꯡꯒꯤ ꯃꯍꯥꯛ ꯈꯪꯄ꯭ꯔꯦꯛ ꯈꯪꯂꯤꯕꯅꯤ ꯅꯣꯡꯃ ꯅꯣꯡ ꯊꯤꯂꯤ ꯇꯥꯕ ꯅꯨꯃꯤꯠ ꯑꯃꯗ ꯃꯥꯏꯅꯨꯅ ꯌꯨꯝ ꯑꯁꯤꯗ ꯃꯧ ꯑꯣꯏꯅ ꯂꯥꯛꯄ ꯀꯨꯏꯗ꯭ꯔꯤꯉꯩ ꯍꯞꯇꯥ ꯑꯅꯤꯃꯨꯛꯇꯃꯛ ꯉꯥꯏꯔꯤꯉꯩꯒꯤ ꯃꯇꯝꯅꯤ ꯃꯇꯝ ꯑꯗꯨꯗ ꯁꯅꯥꯌꯥꯏꯅ ꯎꯈꯤꯕꯅꯤ ꯁꯅꯥꯌꯥꯏꯅ ꯃꯄꯥꯜ ꯊꯣꯔꯛꯄꯗ ꯃꯥꯏꯅꯨꯅ ꯖꯒꯣꯏ ꯁꯥꯔꯒ ꯂꯩꯔꯝꯂꯤꯕꯗꯨ ꯎꯕꯗ ꯁꯅꯥꯌꯥꯏꯅ ꯀꯅꯥꯅꯣ ꯑꯁꯤꯗꯤ ꯍꯥꯏꯗꯨꯅ ꯂꯨꯝꯂꯒ ꯌꯦꯡꯈꯤ ꯃꯇꯝ ꯑꯗꯨꯗ ꯁꯅꯥꯌꯥꯏꯅ ꯑꯁꯤꯗꯤ ꯏꯆꯦ ꯃꯥꯏꯅꯨꯅꯤꯗꯅ ꯀꯔꯤꯅꯣ ꯃꯥꯅ ꯇꯧꯔꯤꯕꯁꯤꯗꯤ ꯑꯗꯨꯝꯅ ꯈꯜꯂꯒ ꯃꯍꯥꯛꯅ ꯃꯥꯡꯒꯣꯜꯗꯒꯤ ꯌꯦꯡꯂꯝꯕꯗꯒꯤ ꯃꯈꯣꯏꯒꯤ ꯃꯥꯏꯅꯨ ꯍꯣꯏꯒ ꯃꯈꯣꯏꯒ ꯇꯥꯏꯅꯕꯒꯤ ꯁꯨꯃꯥꯡ ꯇꯥꯏꯅꯕꯒꯤ ꯑꯗꯨꯗ ꯂꯩ ꯆꯕꯨꯜ ꯍꯧꯔꯤꯕ ꯄꯔꯦꯡ ꯍꯧꯔꯤꯕ ꯑꯗꯨꯒꯤ ꯃꯔꯨꯝꯗ ꯂꯨꯝꯂꯒ ꯃꯍꯥꯛꯅ ꯌꯦꯡꯗꯨꯅ ꯂꯩꯔꯤꯕꯅꯤ ꯁꯨꯃꯥꯡꯒꯤ ꯃꯁꯤ ꯑꯃꯗ ꯃꯍꯥꯛꯅ ꯂꯨꯝꯂꯒ ꯃꯥꯏꯅꯨꯅ ꯇꯧꯔꯤꯕꯗꯨ ꯑꯁꯨꯝ ꯌꯦꯡꯂꯤ ꯃꯥꯏꯅꯨꯗꯣ ꯃꯁꯥꯗ ꯀꯔꯤꯃꯠꯇ ꯊꯣꯡꯗꯕꯤꯗ ꯖꯒꯣꯏ ꯄꯪꯁꯥꯗ ꯁꯥꯔꯤ ꯃꯗꯨ ꯎꯕꯗ ꯁꯅꯥꯌꯥꯏꯅ ꯑꯩꯈꯣꯏꯒꯤ ꯏꯆꯦ ꯃꯥꯏꯅꯨꯁꯤꯗꯤ ꯄꯨꯔꯥ ꯃꯑꯣꯡ ꯑꯃꯅꯤꯅꯤ ꯊꯥꯕꯜꯒꯤ ꯃꯉꯥꯜ ꯑꯁꯤꯗ ꯃꯥꯅ ꯇꯧꯔꯤꯕꯁꯤꯕꯨ ꯃꯤꯅꯒ ꯎꯈ꯭ꯔꯕꯗꯤ ꯀꯝꯗꯧꯕ ꯑꯗꯨꯝꯅ ꯈꯜꯂꯒ ꯂꯩꯔꯤꯉꯩ ꯁꯅꯥꯌꯥꯏ ꯂꯩꯕꯒꯤ ꯁꯥꯎꯍꯨꯝ ꯐꯪꯈ꯭ꯔꯕꯗꯨꯗꯗꯤ ꯃꯥꯏꯅꯨꯗꯣ ꯈꯪꯂꯕꯔꯥ ꯀꯔꯤꯅꯣ ꯈꯪꯗꯦ ꯃꯁꯥꯗꯣ ꯇꯨꯡꯂꯣꯝꯗ ꯊꯦꯛꯂꯛꯂꯤ ꯑꯗꯨꯒ ꯃꯈꯨꯠ ꯑꯗꯨꯅ ꯇꯨꯡꯂꯣꯝꯗ ꯉꯥꯛꯂꯒ ꯃꯁꯥꯗꯣ ꯊꯦꯛꯂꯒ ꯃꯃꯥꯏ ꯑꯗꯨꯅ ꯁꯅꯥꯌꯥꯏꯗ ꯃꯨꯟꯅ ꯌꯦꯡꯂꯒ ꯃꯁꯝ ꯑꯗꯣ ꯁꯣꯔꯣ ꯆꯤꯡꯗꯨꯅ ꯁꯅꯥꯌꯥꯏꯅ ꯂꯩꯔꯤꯕ ꯂꯨꯝꯗꯨꯅ ꯂꯩꯔꯤꯕ ꯖꯒꯥ ꯑꯗꯨꯗ ꯒꯨꯔꯨꯡ ꯆꯦꯟꯁꯤꯜꯂꯛꯏ ꯑꯗꯨꯃ ꯇꯧꯔꯛꯄꯗ ꯁꯅꯥꯌꯥꯏꯗꯣ ꯏꯃꯥ ꯍꯥꯏꯗꯨꯅ ꯀꯟꯅ ꯂꯥꯎꯔꯒ ꯃꯍꯥꯛꯅ ꯏꯃꯨꯡꯂꯣꯝꯗ ꯕꯨꯗ꯭ꯔꯨꯡ ꯆꯦꯟꯁꯤꯟꯈꯤ ꯃꯇꯝ ꯑꯗꯨꯗ ꯁꯅꯥꯌꯥꯏꯒꯤ ꯃꯃꯥ ꯃꯄꯥ ꯂꯩꯔꯤꯕꯁꯤꯡ ꯃꯕꯨꯡꯁꯤꯡ ꯑꯗꯨꯅ
ꯀꯩꯗꯧꯔꯦ ꯍꯥꯏꯗꯨꯅ ꯍꯪꯂꯛꯄꯗ ꯁꯅꯥꯌꯥꯏꯅ ꯁꯨꯃꯥꯡꯗ ꯕꯨꯠ ꯂꯩꯍꯧꯔꯦ ꯍꯥꯏꯗꯨꯅ ꯀꯣꯏꯂꯥꯎ ꯂꯥꯎꯔꯤ꯫ ꯃꯇꯝ ꯑꯗꯨꯗ ꯃꯌꯥꯝꯅ ꯀꯔꯥꯏꯗꯅꯣ ꯍꯥꯏꯁꯤꯕꯣ ꯍꯥꯏꯗꯨꯅ ꯃꯌꯥꯝ ꯆꯦꯟꯊꯣꯔꯛꯄꯗꯗꯤ ꯀꯅꯥ ꯑꯃꯠꯇ ꯂꯩꯔꯝꯗ꯭ꯔꯤ, ꯃꯥꯏꯅꯨꯁꯨ ꯂꯩꯔꯝꯗ꯭ꯔꯤ꯫ ꯃꯇꯝ ꯑꯗꯨꯗ ꯁꯅꯥꯌꯥꯏꯗ ꯃꯥꯒꯤ ꯃꯃꯥ ꯃꯄꯥ ꯃꯕꯨꯡꯁꯤꯡ ꯑꯗꯨꯅ ꯀꯅꯥꯁꯨ ꯂꯩꯍꯧꯗꯦ, ꯀꯔꯥꯏꯗꯒꯤꯅꯣ ꯅꯪꯅ ꯍꯥꯏꯔꯤꯕꯗꯨꯕꯨ ꯍꯥꯏꯗꯨꯅ ꯍꯪꯂꯤ꯫ ꯁꯅꯥꯌꯥꯏꯅ ꯃꯄꯥꯟ ꯊꯣꯛꯇꯨꯅ ꯌꯦꯡꯂꯨꯕꯗꯗꯤ ꯀꯅꯥꯁꯨ ꯂꯩꯔꯝꯗ꯭ꯔꯤ꯫ ꯃꯇꯝ ꯑꯗꯨꯗ ꯁꯅꯥꯌꯥꯏ ꯃꯥꯅ ꯍꯧꯖꯤꯛ ꯎꯈ꯭ꯔꯤꯕꯗꯣ ꯃꯆꯦ ꯃꯥꯏꯅꯨ ꯑꯣꯏꯔꯝꯂꯣꯏ, ꯃꯆꯦ ꯃꯥꯏꯅꯨ ꯁꯥꯔꯒ ꯕꯨꯠ ꯑꯃꯅ ꯃꯉꯣꯟꯗ ꯂꯛꯅꯕ ꯑꯣꯏꯔꯝꯒꯅꯤ ꯍꯥꯏꯗꯨꯅ ꯈꯜꯂꯤ꯫ ꯃꯇꯝ ꯑꯗꯨꯗ ꯁꯅꯥꯌꯥꯏꯅ ꯑꯁꯦꯡꯕꯅꯤ ꯑꯩꯅ ꯍꯥꯏꯔꯤꯕꯁꯤ, ꯁꯤꯁꯤꯗ ꯅꯨꯄꯤ ꯑꯃ ꯖꯒꯣꯏ ꯁꯥꯔꯒ ꯂꯩꯔꯝꯃꯤ, ꯑꯗꯨꯒ ꯂꯣꯡꯊꯦꯛ ꯊꯦꯛꯂꯒ ꯑꯩꯒꯤ ꯅꯥꯛꯇ ꯆꯦꯟꯁꯤꯜꯂꯛꯂꯤꯕꯅꯤ꯫ ꯃꯇꯝ ꯑꯗꯨꯗ ꯁꯅꯥꯌꯥꯏꯒꯤ ꯃꯕꯨꯡꯅ ꯍꯣꯔꯔ ꯐꯤꯂꯝ ꯈꯔ ꯌꯦꯡꯂꯒꯅꯦ ꯁ꯭ꯋꯥꯏꯗ ꯗ꯭ꯔꯃꯥ ꯇꯧꯔꯛꯑꯅꯨ, ꯌꯦꯡꯅꯤꯡꯗ꯭ꯔꯦ꯫ ꯀꯩꯗꯧꯕꯩ ꯅꯪꯗꯤ ꯃꯄꯥꯟ ꯊꯣꯛꯎꯔꯤꯅꯣ ꯅꯨꯡꯗꯥꯡꯁꯤꯗ? ꯄꯨꯡ 12 ꯇꯥꯔꯦ ꯌꯦꯡꯉꯨꯅꯦ, ꯑꯐꯥꯎ ꯁꯥꯔꯗꯤ ꯑꯗꯨ ꯃꯉꯥꯏ꯫ ꯑꯁꯨꯝꯅ ꯈꯔ ꯉꯥꯡꯉꯝꯂꯒ ꯑꯗꯨꯝ ꯆꯠꯈ꯭ꯔꯤ꯫ ꯃꯇꯝ ꯑꯗꯨꯗ ꯁꯅꯥꯌꯥꯏꯅ ꯑꯩꯅ ꯍꯥꯏꯔꯤꯁꯤ ꯐꯥꯒꯤꯒꯤ ꯇꯥꯏꯞꯇ ꯅꯣꯏ ꯀꯅꯥꯝ ꯊꯥꯖꯗꯦꯅꯦ꯫ ꯑꯗꯨꯝꯅ ꯃꯈꯣꯏ ꯃꯁꯦꯟ ꯈꯔ ꯂꯥꯎꯅꯔꯒ ꯃꯊꯪ ꯇꯨꯝꯅꯈ꯭ꯔꯕꯅꯤ꯫ ꯁꯅꯥꯌꯥꯏꯗꯤ ꯇꯨꯝꯊꯕ ꯌꯥꯗꯦ꯫ ꯃꯍꯥꯛꯀꯤ ꯃꯃꯥꯡꯗ ꯆꯦꯟꯁꯤꯜꯂꯛꯈꯤꯕ ꯂꯣꯡꯊꯦꯛ ꯊꯦꯛꯄ ꯃꯆꯦ ꯃꯥꯏꯅꯨꯒꯤ ꯁꯛꯇꯝ ꯑꯗꯨꯗꯤ ꯃꯍꯥꯛꯅ ꯍꯧꯖꯤꯛꯁꯨ ꯎꯔꯤꯕ꯫ ꯅꯥꯀꯜ ꯑꯃꯗꯅ ꯃꯥꯏꯅꯨꯗꯣ ꯇꯨꯃꯤꯟꯅ ꯐꯃꯨꯡ ꯑꯗꯨꯗ ꯇꯥꯁꯜꯂꯒ ꯇꯨꯝꯂꯒ ꯂꯩꯔꯤ꯫ ꯁꯅꯥꯌꯥꯏꯒꯤ ꯏꯃꯨꯡꯗ ꯀꯔꯤ ꯍꯥꯏꯅꯕꯖꯥꯠꯅꯣ ꯈꯜꯂꯨꯕꯗ ꯃꯍꯥꯛꯁꯨ ꯃꯤꯄꯥꯏ ꯊꯕꯥꯏꯔꯤꯕꯅꯤ꯫ ꯀꯔꯤꯒꯨꯝꯕ ꯁꯅꯥꯌꯥꯏꯅ ꯃꯍꯥꯛꯀꯤ ꯃꯔꯝꯗ ꯂꯣꯏꯅꯃꯛ ꯍꯥꯏꯗꯣꯛꯂꯝꯂꯕꯗꯤ ꯀꯝꯗꯧꯕ ꯍꯥꯏꯗꯨꯅꯁꯨ, ꯑꯗꯨꯕꯨ ꯅꯨꯃꯤꯗꯥꯡꯒꯤ ꯃꯇꯝ ꯑꯣꯏꯕꯅꯤꯅ ꯎꯔꯝꯂꯣꯏ ꯍꯥꯏꯗꯨꯅꯁꯨ ꯈꯜꯂꯤ꯫ ꯑꯗꯨꯕꯨ ꯊꯥꯕꯜ ꯐꯖꯅ ꯐꯕꯅꯤꯅ ꯎꯔꯝꯒꯗ꯭ꯔꯥ ꯆꯤꯡꯅꯔꯝꯒꯗ꯭ꯔꯥ ꯍꯥꯏꯗꯨꯅꯁꯨ ꯈꯜꯂꯤꯕꯅꯤ꯫ ꯑꯁꯨꯝꯅ ꯃꯇꯝ ꯑꯗꯨ ꯍꯧꯈ꯭ꯔꯕꯗ ꯃꯊꯪꯒꯤ ꯅꯣꯡ ꯉꯥꯜꯂꯛꯄꯗ ꯁꯅꯥꯌꯥꯏꯒꯤ ꯃꯅꯥꯛꯇ ꯃꯥꯏꯅꯨꯗꯣ ꯂꯥꯛꯂꯤ꯫ ꯃꯇꯝ ꯑꯗꯨꯗ ꯁꯅꯥꯌꯥꯏ ꯃꯈꯣꯏꯒꯤ ꯁꯨꯃꯥꯡ ꯃꯆꯤ ꯑꯗꯨꯗ ꯑꯉꯥꯡ ꯈꯔꯒ ꯁꯥꯟꯅꯔꯒ ꯂꯩꯔꯤꯉꯩ ꯃꯇꯝꯅꯤ꯫ ꯃꯇꯝ ꯑꯗꯨꯗ ꯃꯥꯏꯅꯨꯅ ꯆꯪꯁꯤꯜꯂꯛꯂꯒ ꯁꯅꯥꯌꯥꯏ, ꯏꯆꯦ ꯀꯩ ꯍꯥꯏꯒꯦ? ꯅꯪꯕꯨ ꯉꯔꯥꯡ ꯀꯔꯤꯅꯣ ꯎꯏꯌꯦꯗꯅ ꯀꯣꯏꯂꯥꯎ ꯂꯥꯎꯔꯤꯕꯗꯨꯕꯨ ꯀꯔꯤꯅꯣ? ꯑꯁ ꯈꯪꯗꯦ ꯏꯆꯦ, ꯏꯆꯦꯍꯣꯏꯒꯤ ꯁꯤꯒꯤ ꯁꯨꯃꯥꯡꯗꯅꯦ ꯏꯆꯦꯒ ꯁꯕꯥꯟ ꯍꯥꯏꯔꯞ ꯃꯥꯟꯕ ꯅꯨꯄꯤ ꯑꯃꯅꯦ ꯖꯒꯣꯏ ꯁꯥꯔꯒ ꯂꯩꯔꯝꯃꯤ, ꯑꯗꯨꯒ ꯑꯩꯒꯤ ꯅꯥꯛꯇ ꯂꯣꯡꯊꯦꯛ ꯊꯦꯛꯀ ꯆꯦꯟꯁꯤꯜꯂꯛꯏꯅꯦꯃꯤ꯫ ꯑꯗꯨꯝꯅ ꯍꯥꯏꯔꯛꯄꯗ ꯃꯥꯏꯅꯨ ꯅꯣꯛꯂꯒ ꯃꯁꯤ ꯑꯉꯥꯡꯁꯤꯗꯤꯕ ꯍꯧꯖꯤꯛꯄꯨ ꯀꯗꯥꯏꯗꯒꯤ ꯕꯨꯠꯅꯣ, ꯅꯃꯤꯠꯇ ꯆꯨꯔꯤ ꯄꯥꯔꯤ ꯎꯕ ꯑꯣꯏꯔꯤꯅꯤ, ꯑꯩꯅꯒ ꯈꯔꯒ ꯀꯤꯒꯜꯂꯦ, ꯅꯪꯅ ꯑꯗꯨꯃꯥꯏꯅ ꯍꯥꯏꯔꯛꯄꯗꯨꯗ ꯑꯩꯗꯤ ꯄꯪꯀꯤꯗ ꯀꯤꯔꯨꯔꯕꯅꯤꯅꯦ꯫ ꯑꯗꯨꯝꯅ ꯍꯥꯏꯔꯝꯂꯒ ꯃꯥꯏꯅꯨꯅ ꯐꯔꯦ ꯁꯥꯟꯅꯍꯧꯔꯣ ꯍꯥꯏꯔꯝꯂꯒ ꯆꯠꯈ꯭ꯔꯤ꯫ ꯃꯇꯝ ꯑꯗꯨꯗ ꯁꯅꯥꯌꯥꯏꯅꯁꯨ ꯃꯥꯏꯅꯨꯗ ꯌꯥꯝꯅ ꯆꯤꯡꯅꯈꯤ꯫ ꯃꯁꯤꯒꯤ ꯃꯇꯨꯡ ꯃꯥꯏꯅꯨꯁꯨ ꯁꯅꯥꯌꯥꯏꯁꯨ ꯆꯤꯡꯅꯅ ꯑꯗꯨꯃꯛ ꯂꯩꯅꯈꯤꯕꯅꯤ꯫ ꯍꯥꯏꯔꯤꯕ ꯅꯨꯃꯤꯠ ꯑꯁꯤꯗꯒꯤꯅꯤ ꯁꯅꯥꯌꯥꯏꯅ ꯃꯥꯏꯅꯨꯕꯨ ꯑꯗꯨꯃꯛ ꯀꯤꯗꯨꯅ ꯂꯥꯛꯈꯤꯕꯁꯤ꯫ ꯃꯇꯝ ꯈꯔ ꯍꯧꯈ꯭ꯔꯕ ꯃꯇꯨꯡ ꯁꯅꯥꯌꯥꯏ ꯍꯧꯖꯤꯛꯇꯤ ꯃꯐꯝ ꯑꯁꯤ ꯊꯥꯗꯣꯛꯇꯨꯅ ꯃꯍꯥꯛꯀꯤ ꯁ꯭ꯀꯨꯜꯒꯤ ꯑꯦꯛꯖꯥꯝꯒꯤꯗꯃꯛ ꯃꯇꯝ ꯈꯔ ꯕꯣꯔꯗꯤꯡꯗ ꯂꯩꯔꯨꯗ꯭ꯔꯕ ꯌꯥꯗ꯭ꯔꯦ꯫ ꯃꯔꯝ ꯑꯗꯨꯅ ꯃꯍꯥꯛ ꯕꯣꯔꯗꯤꯡꯗ ꯆꯠꯅꯅꯕꯒꯤ ꯊꯧꯔꯥꯡ ꯄꯨꯝꯅꯃꯛ ꯇꯧꯈꯤ꯫ ꯃꯇꯝ ꯑꯗꯨꯗ ꯃꯥꯒꯤ ꯃꯇꯩ ꯃꯊꯣꯛꯂꯤꯕ ꯃꯆꯦ ꯃꯥꯏꯅꯨꯅ ꯁꯅꯥꯌꯥꯏꯗ ꯂꯣꯟꯅ ꯀꯔꯤꯒꯨꯝꯕ ꯈꯔ ꯍꯥꯏꯔꯛꯂꯤ꯫ ꯋꯥꯐꯝ ꯑꯗꯨ ꯇꯥꯔꯨꯕꯗ ꯁꯅꯥꯌꯥꯏ ꯏꯪꯉꯪ ꯉꯛꯆꯔꯤ꯫ ꯑꯗꯨꯕꯨ ꯃꯇꯥꯡ ꯑꯗꯨꯗ ꯃꯗꯨꯒꯤ ꯃꯇꯥꯡꯗ ꯍꯥꯏꯔꯨꯕꯗꯤ ꯌꯥꯗꯕꯅ ꯃꯍꯥꯛ ꯑꯗꯨꯃꯛ ꯆꯠꯈ꯭ꯔꯤ꯫ ꯁꯅꯥꯌꯥꯏꯅ ꯌꯨꯝ ꯊꯥꯗꯣꯛꯂꯝꯂꯕ ꯃꯇꯨꯡ ꯃꯍꯥꯛꯅ ꯂꯩꯔꯒꯗꯧꯔꯤꯕ ꯕꯣꯔꯗꯤꯡ ꯑꯗꯨꯗ ꯂꯥꯛꯄ ꯅꯨꯃꯤꯠꯀꯤ ꯅꯨꯃꯤꯗꯥꯡꯅꯤ꯫ ꯃꯇꯝ ꯑꯗꯨꯗ ꯁꯅꯥꯌꯥꯏꯅ ꯉꯁꯥꯏ ꯏꯆꯦꯅ ꯍꯥꯏꯔꯛꯈꯤꯕꯗꯨꯕꯨ ꯀꯔꯤꯕ? ꯅꯨꯃꯤꯗꯥꯡꯒꯤ ꯃꯇꯝꯗ ꯃꯥ ꯂꯥꯛꯀꯦ ꯍꯥꯏꯕ? ꯀꯔꯤꯅꯣ ꯍꯥꯏꯔꯤꯁꯤꯕꯣ? ꯑꯗꯨꯛ ꯌꯥꯝꯅ ꯂꯥꯞꯈ꯭ꯔꯕ ꯂꯝ ꯑꯗꯨꯗꯒꯤ ꯀꯝꯗꯧꯅ ꯂꯥꯛꯀꯗꯧꯔꯤꯕꯖꯥꯠꯅꯣ? ꯑꯩꯗꯤꯕ ꯄꯪꯀꯤꯗ ꯀꯤꯔꯦ ꯇꯧꯔꯤꯁꯤ꯫ ꯑꯁꯨꯝꯅ ꯁꯅꯥꯌꯥꯏ ꯋꯥꯈꯜ ꯈꯟꯅ ꯅꯨꯃꯤꯗꯥꯡ ꯑꯗꯨ ꯑꯁꯨꯝ ꯊꯦꯡꯖꯤꯟꯈ꯭ꯔꯤ꯫ ꯑꯍꯤꯡꯒꯤ ꯃꯇꯝꯅꯤ꯫ ꯃꯌꯥꯝ ꯄꯨꯝꯅꯃꯛꯇꯣ ꯂꯥꯏꯔꯤꯛ ꯀꯟꯅ ꯄꯥꯅꯔꯤꯉꯩ ꯃꯇꯝꯅꯤ꯫ ꯃꯇꯝ ꯑꯗꯨꯗ ꯁꯅꯥꯌꯥꯏꯗꯤ ꯌꯨꯝꯗ ꯒꯦꯝꯗ ꯁꯥꯟꯅꯔꯒ ꯂꯩꯔꯛꯄꯅꯤꯅ ꯏꯍꯩ ꯍꯩꯅꯗ꯭ꯔꯦ꯫ ꯃꯍꯥꯛꯇꯤ ꯇꯨꯝꯁꯨ ꯌꯥꯝꯅ ꯇꯨꯝꯅꯤꯡꯉꯤ꯫ ꯃꯣꯕꯥꯏꯜ ꯐꯣꯟꯁꯨ ꯑꯃꯠꯇ ꯄꯥꯏꯕ ꯌꯥꯗꯕꯗꯨꯗ ꯃꯁꯥꯗꯣ ꯈꯣꯏꯔꯥꯡ ꯈꯣꯏꯁꯥꯎꯅꯕꯒꯨꯝ ꯇꯧꯔꯤ꯫ ꯑꯗꯨꯝꯅ ꯂꯩꯅꯔꯝꯕꯗꯒꯤ ꯃꯌꯥꯝꯗꯣ ꯃꯊꯪ ꯇꯨꯝꯅꯔꯁꯤ ꯍꯥꯏꯗꯨꯅ ꯃꯊꯪ ꯂꯣꯏꯅꯃꯛ ꯇꯨꯝꯅꯈ꯭ꯔꯤ꯫ ꯃꯌꯥꯝ ꯇꯨꯝꯅꯈ꯭ꯔꯤꯕ ꯑꯁꯤꯕꯨ ꯄꯨꯡ ꯀꯌꯥ ꯇꯥꯔꯕꯖꯥꯠꯅꯣ ꯍꯥꯏꯗꯨꯅ ꯃꯈꯣꯏꯒꯤ ꯐꯛꯂꯥꯡꯗ ꯊꯦꯠꯂꯤꯕ ꯘꯔꯤ ꯑꯗꯨꯗ ꯌꯦꯡꯂꯨꯕꯗꯗꯤ ꯄꯨꯡ 12 ꯈꯔ ꯍꯦꯜꯂꯝꯂꯦ꯫ ꯍꯧꯖꯤꯛ ꯐꯥꯎꯗ ꯃꯆꯦ ꯃꯥꯏꯅꯨ ꯂꯥꯛꯇ꯭ꯔꯕꯗꯨꯗ ꯃꯍꯥꯛ ꯁꯣꯔ ꯁꯥꯡꯅ ꯍꯣꯟꯗꯣꯛꯂꯒ ꯐꯔꯦ, ꯏꯆꯦ ꯃꯥꯏꯅꯨꯅ ꯑꯩꯉꯣꯟꯗ ꯐꯥꯒꯤ ꯇꯧꯕ ꯑꯣꯏꯔꯝꯒꯅꯤ꯫ ꯑꯁꯨꯝꯅ ꯈꯜꯂꯒ ꯃꯍꯥꯛꯁꯨ ꯇꯨꯝꯃꯅꯕ ꯇꯧꯔꯛꯄꯗ ꯃꯍꯥꯛꯀꯤ ꯃꯅꯥꯀꯣꯡꯗ ꯃꯆꯦ ꯃꯥꯏꯅꯨꯅ ꯀꯧꯕꯒꯤ ꯈꯣꯟꯖꯦꯜ ꯇꯥꯕ ꯍꯧꯔꯛꯂꯤ꯫ ꯑꯗꯨꯝꯅ ꯇꯥꯔꯛꯄꯗ ꯁꯅꯥꯌꯥꯏꯗꯣ ꯃꯁꯥꯗꯣ ꯀꯤꯕꯅ ꯀꯔꯤꯅꯣꯃ ꯇꯧꯔꯤ꯫ ꯑꯁꯦꯡꯕꯒꯤ ꯂꯥꯛꯂꯤ ꯃꯥꯜꯂꯦꯅꯦ ꯍꯥꯏꯗꯨꯅ ꯈꯜꯂꯤꯉꯩ ꯊꯣꯡꯗꯣ ꯊꯤꯜꯂꯛꯂꯤ꯫ ꯃꯌꯥꯝꯗꯤ ꯂꯣꯏꯅꯃꯛ ꯇꯨꯝꯅꯈ꯭ꯔꯕꯅꯤ, ꯁꯅꯥꯌꯥꯏꯗꯅꯤ ꯇꯨꯝꯍꯧꯗꯕ꯫
Matam bertu sana yaina ise nang tori budu bukarino ha yumna dum leiru ya draba ke do buge gina ka lagri bano matam bertu thong wang wadagi sana yai kayo nang hari budu bo ayo nang da lakane hai krabadu di se thong sa hangu se ai nang ka wari sana ga dabali kaino ise nang ga iga sana ga daba wari amata leitri sakro hai bani adumna sana yaina koilaw lorok paduda manaka tumliba singado mathang loina ma hawgalaklaga sanayadi jinglakli matam marada sanayadi mamit ka do chejet uisallaga phamlaga isi haiduna tawruga leramle mayamna sanayagi manaka changsallaklaga sanayaibu masa nomli adubu sanayadi parakanomi se keruna khalibasibo ha natini ai sibu nangi namita nangi na puroiba bai pawna ururabro adumna mawoi makong samadaba mayam ma hairak paduda mayam do pakhatladuna warden gi manaka laguna paw punamak tamnari matam maruda warden su laguna sanayai bu kanna kauri tamallak trabaduda sanayai da ising glass ama mamai de chwar haijin badagi sanayai do khangpre khangdura mami pangthorakli mahana mami pangthorok padadi akoi baduda mi mayam ama leiramle sanayai na kaino kai chakage koi ji dudi ha kanaro ibongo isi haibadi warden na hanglak baduda sanayai khumpham khangduna akwai jinida khangdida kai chaksamo khangdida adumna torokpaduda warden aduna nangbu yumdu su sumana he tobro hairakpada sanayaina hoi khara dum tawi adumna hairakpadigi fare sidi yumnati khara control tawna tawko tumo kahu tawdraba nangbo sanayaina hoi tawdre haiduna khumi masidagidi warden adu su chatkri mayam su mathang loina maktumna kri sanayaisu phajub singkatuna tobina leiri karino ikhoi isi mainu sibo aigi tung queen inraga leiraba jala haiduna wakhal khallibani somdana kamdauri mainu do mahaki sumang masi aduta karino khara murum solaga moment usilaga lai tainaramba adu haujik loisiladuna imung lomda parap changakli adumna changakpa matamda mainu gi manim pokto leplaga leirami mainu do swai lawi matamaru da manim pok aduna kadai chilori bi manangbo numidang ahi ngasida matamaru da mainu na ima aima pan thulu bani natini nangbo nangna hojik subang masida tawri badu karino mainu do khumpham khangdri ima asida kairo ma ilang lambam leiba ada kari ure ja no haidana ai do yengluri bani hey natin thigano nangna tawri badu lai sada banatro ha lai sana bana traba karai tani do ima ai di lai sana ba hisoitana hai nachin thinu sila hai bani asumna mainu bu jaga ma ta kausili matamaru da mainu na mana tori ba thabag asi loina mak na khangna khrama malai mane pu gasina mathang haido ke ba tare khaladuna ma kari gumba madi tawrage haiduna khalli asumna tawduna mainu do mahaki manim pok adu makhauri adu me khaiduna hatolaba matungda makoi gi yana khada thanamle aduga mahak prap sangaktuna phamungda tuminna tumduna leikhi mathangi ayuk anganba aduda mainugi makubo oiba aduna yahaurakpada yana khada mahaki nupina siraga taraga leiramba aduda wa launarakle leikai gi mising sangsil laktuna yengba matamda awoiba maki magi nupi haibadi mainugi magi manim pokado siraga leirambada karam tawribano haiduna mayamdo wa launarakli masigi matung haujikti mainugi magi mapuroiba oiriba maipaknasu mainuda jingnaba khara haurakli masidagidi mainugi manim pokado sirabani na kamdoruni mahaki mathau mangam pangthokpa tabani maramaduna kanano karino thigatringai haujikti mainugi mani pokaduki poloiduna mathau mangam pangthokkhri masidagidi likai mi singna mainu se lai sanabani mangna sanaba lai ado wonabadigi siriba oiramgani haiduna mathang sandokkhri mamai thangda mainugi likai gi mi singna mainuna tawriba singa se khangdokna si haiduna nongmadi nupa kharana lumlaga mainugi imuna tawriba sibu karino haiduna yengki mainugi mapuroiba maipaknasu
ꯀꯔꯤꯅꯣ ꯃꯍꯥꯛꯅ ꯇꯧꯔꯤꯕꯁꯦ ꯍꯥꯏꯗꯨꯅ ꯁꯦꯟꯅꯔꯛꯂꯤꯕꯁꯤ ꯀꯨꯏꯔꯕꯅꯤ ꯑꯗꯨꯕꯨ ꯃꯥꯏꯅꯨꯁꯨ ꯑꯄꯪꯕꯃꯛꯇꯤ ꯅꯠꯇꯕꯅꯤꯅ ꯃꯍꯥꯛꯁꯨ ꯑꯗꯨꯃꯛ ꯇꯨꯝꯗꯨꯅ ꯂꯩꯊꯣꯛꯂꯤ ꯃꯌꯥꯝꯅ ꯂꯨꯝꯂꯒ ꯌꯦꯡꯕꯗꯁꯨ ꯀꯔꯤꯁꯨ ꯀꯥꯟꯅꯕ ꯐꯪꯗ꯭ꯔꯤ ꯃꯥꯏꯅꯨ ꯀꯔꯤ ꯑꯃꯠꯇ ꯇꯧꯈꯤꯗ꯭ꯔꯤ ꯃꯁꯤꯒꯤ ꯃꯇꯨꯡ ꯊꯥ ꯑꯅꯤꯃꯨꯛ ꯍꯧꯈ꯭ꯔꯤ ꯃꯗꯨꯒꯤ ꯃꯇꯨꯡꯗꯒꯤꯗꯤ ꯃꯥꯏꯅꯨꯗꯣ ꯂꯥꯏ ꯁꯥꯟꯅꯕ ꯑꯃꯨꯛ ꯍꯧꯔꯛꯂꯤ ꯁꯣꯝꯗꯅ ꯁꯅꯥꯌꯥꯏꯁꯨ ꯃꯥꯒꯤ ꯕꯣꯔꯗꯤꯡꯗ ꯂꯩꯅ ꯂꯩꯅ ꯃꯥꯒꯤ ꯃꯃꯤꯠꯇ ꯃꯥꯏꯅꯨꯕꯨ ꯑꯗꯨꯝ ꯎꯔꯒ ꯂꯩꯕ ꯑꯗꯨꯗ ꯃꯥꯁꯨ ꯂꯥꯏꯔꯤꯛ ꯇꯝꯐꯝꯒ ꯑꯃꯠꯇ ꯈꯪꯗ꯭ꯔꯕ ꯄꯣꯠꯅꯤ ꯅꯣꯡꯃꯒꯤ ꯅꯨꯃꯤꯠꯅꯤ ꯅꯨꯃꯤꯠꯇꯣ ꯅꯣꯡꯁꯨ ꯊꯤꯂꯤ ꯊꯤꯂꯤ ꯇꯥꯏ ꯁꯅꯥꯌꯥꯏꯗꯣ ꯃꯈꯣꯏꯒꯤ ꯌꯨꯝꯗ ꯀꯔꯤꯒꯨꯝꯕ ꯊꯕꯛ ꯑꯃꯒꯤ ꯂꯥꯛꯄꯅꯤ ꯑꯗꯨꯅ ꯉꯁꯤ ꯑꯍꯤꯡ ꯂꯦꯛꯂꯒ ꯍꯌꯦꯡ ꯑꯃꯨꯛ ꯍꯟꯈꯤꯒꯗꯧꯔꯤꯕꯅꯤ ꯅꯨꯃꯤꯠ ꯑꯗꯨꯒꯤ ꯅꯨꯃꯤꯗꯥꯡꯗ ꯁꯅꯥꯌꯥꯏꯅ ꯃꯈꯣꯏꯒꯤ ꯃꯆꯦ ꯃꯥꯏꯅꯨ ꯑꯗꯣ ꯉꯍꯥꯟꯋꯥꯏꯗ ꯂꯥꯏ ꯁꯥꯟꯅꯔꯝꯕꯗꯨ ꯇꯣꯛꯈ꯭ꯔꯤ ꯃꯌꯥꯝꯅ ꯂꯨꯝꯂꯒ ꯌꯦꯡꯕꯗꯁꯨ ꯂꯥꯏ ꯁꯥꯟꯅꯩ ꯍꯥꯏꯕꯒꯤ ꯀꯔꯤꯃꯠꯇ ꯏꯪꯒꯤꯠ ꯐꯪꯈꯤꯗ꯭ꯔꯦ ꯍꯥꯏꯕ ꯄꯥꯎ ꯇꯥꯕꯗ ꯂꯥꯏ ꯁꯥꯟꯅꯕꯗꯣ ꯇꯣꯛꯈ꯭ꯔꯕꯣꯏ ꯅꯤꯡꯏ ꯃꯔꯝ ꯑꯗꯨꯅ ꯁꯅꯥꯌꯥꯏꯅ ꯅꯨꯃꯤꯗꯥꯡ ꯑꯊꯦꯡꯕ ꯑꯗꯨꯗ ꯃꯍꯥꯛ ꯃꯄꯥꯟ ꯊꯣꯛꯄ ꯂꯥꯛꯂꯤ ꯃꯍꯥꯛꯅ ꯑꯗꯨꯝꯅ ꯃꯄꯥꯟ ꯊꯣꯛꯂꯛꯄꯗꯗꯤ ꯁꯅꯥꯌꯥꯏꯅ ꯀꯅꯥꯒꯨꯝꯕ ꯃꯤꯑꯣꯏ ꯑꯃ ꯃꯥꯏꯅꯨꯒꯤ ꯌꯨꯝꯒꯤ ꯊꯣꯡꯒꯥꯜꯂꯣꯝꯗ ꯆꯠꯈ꯭ꯔꯤꯕꯗꯣ ꯁꯅꯥꯌꯥꯏꯅ ꯎꯏ ꯃꯗꯨ ꯎꯕꯗ ꯁꯅꯥꯌꯥꯏꯅ ꯀꯅꯥꯅꯣꯅꯤ ꯑꯁꯤꯗ ꯃꯤ ꯑꯃ ꯆꯠꯈ꯭ꯔꯤꯕꯁꯤꯕꯣ ꯏꯆꯦ ꯃꯥꯏꯅꯨ ꯑꯣꯏꯔꯕꯖꯥꯠꯂꯥ ꯑꯗꯨꯝꯅ ꯈꯜꯂꯒ ꯂꯩꯔꯝꯕꯗꯒꯤ ꯃꯁꯤꯗꯤ ꯃꯑꯣꯡ ꯑꯃꯅꯤ ꯑꯩ ꯑꯃꯨꯛ ꯍꯧꯔꯛꯇꯅꯅꯦ ꯑꯩ ꯃꯥꯅ ꯂꯥꯏ ꯁꯥꯟꯅꯕꯁꯨ ꯎꯕꯁꯦ ꯀꯩꯅꯣꯝꯃ ꯇꯧꯕꯅꯤ ꯑꯁꯨꯝꯅ ꯈꯜꯂꯒ ꯁꯅꯥꯌꯥꯏ ꯏꯃꯨꯡꯗ ꯄ꯭ꯔꯞ ꯄ꯭ꯔꯞ ꯆꯪꯈ꯭ꯔꯤ ꯅꯥꯀꯜ ꯑꯃꯗꯅ ꯃꯥꯏꯅꯨꯒꯤ ꯏꯃꯨꯡꯗꯅꯤ ꯃꯥꯏꯅꯨꯒꯤ ꯃꯥꯒꯤ ꯃꯄꯨꯔꯣꯏꯕ ꯃꯩꯄꯥꯛꯇꯣ ꯍꯧꯒꯠꯂꯛꯂꯤ ꯃꯍꯥꯛꯅ ꯍꯧꯒꯠꯂꯛꯄꯗ ꯃꯥꯏꯅꯨ ꯂꯩꯔꯝꯗꯕꯗꯨꯗ ꯀꯗꯥꯏ ꯆꯠꯈ꯭ꯔꯕꯖꯥꯠꯅꯣ ꯍꯥꯏꯗꯨꯅ ꯀꯣꯏꯊꯤ ꯊꯤꯔꯤ ꯑꯗꯨꯝꯅ ꯀꯣꯏꯊꯤ ꯊꯤꯔꯤꯕ ꯐꯥꯎꯕ ꯐꯪꯂꯛꯇꯕ ꯑꯗꯨꯗ ꯃꯍꯥꯛꯁꯨ ꯆꯤꯡꯅꯔꯛꯂꯗꯨꯅ ꯊꯣꯡꯒꯥꯜꯂꯣꯝꯗ ꯊꯣꯔꯛꯂꯤ ꯃꯍꯥꯛꯅ ꯊꯣꯡꯒꯥꯜ ꯊꯣꯛꯂꯛꯄꯗ ꯑꯔꯥꯞꯄꯗ ꯀꯅꯥꯒꯨꯝꯕ ꯅꯨꯄꯤ ꯑꯃꯅ ꯀꯔꯤꯅꯣꯃ ꯇꯧꯔꯒ ꯂꯩꯔꯤꯕꯗꯨ ꯃꯍꯥꯛꯅ ꯎꯔꯤ ꯃꯇꯝ ꯑꯗꯨꯗ ꯃꯩꯄꯥꯛꯅ ꯀꯅꯥꯅꯣꯅꯤ ꯅꯨꯄꯤ ꯑꯃ ꯁꯣꯔꯣꯛꯀꯤ ꯃꯇꯥꯏꯗ ꯐꯝꯂꯒ ꯀꯔꯤꯅꯣꯃ ꯆꯥꯕꯗꯧꯅ ꯇꯧꯔꯤꯕꯁꯤꯕꯨ ꯃꯁꯤꯕꯨ ꯃꯥꯏꯅꯨꯒꯤ ꯁꯕꯥꯟ ꯃꯥꯟꯈ꯭ꯔꯦꯗ ꯐꯩ ꯂꯨꯝꯂꯒ ꯆꯪꯁꯤꯟꯒꯦ ꯑꯁꯨꯝꯅ ꯈꯜꯂꯒ ꯂꯨꯝꯃꯒ ꯑꯁꯨꯝ ꯆꯪꯁꯤꯜꯂꯛꯏ ꯑꯗꯨꯒ ꯅꯨꯄꯤ ꯑꯗꯨꯒꯤ ꯃꯅꯥꯛ ꯌꯧꯁꯤꯜꯂꯛꯄꯗꯗꯤ ꯃꯥꯏꯅꯨꯅꯤ ꯍꯥꯏꯕꯁꯦ ꯈꯪꯂꯛꯂꯤ ꯃꯇꯝ ꯑꯗꯨꯗ ꯃꯥꯏꯅꯨꯅ ꯀꯔꯤꯅꯣ ꯈꯪꯗꯕ ꯄꯣꯠ ꯑꯃ ꯁꯦꯠꯇꯨꯅ ꯆꯥꯔꯤ ꯃꯗꯨ ꯎꯕꯗ ꯃꯩꯄꯥꯛꯅ ꯃꯥꯏꯅꯨ ꯀꯩꯅꯣ ꯅꯪ ꯇꯧꯔꯤꯕꯗꯨꯗꯤ ꯍꯥꯏꯔꯨꯕꯗ ꯃꯥꯏꯅꯨꯗꯣ ꯁꯠ ꯂꯩꯊꯣꯔꯛꯏ ꯃꯇꯝ ꯑꯗꯨꯗ ꯃꯩꯄꯥꯛꯅ ꯈꯪꯄ꯭ꯔꯦꯛ ꯈꯪꯗꯨꯅ ꯆꯦꯟꯈꯤꯒꯦ ꯇꯧꯔꯛꯄꯗ ꯃꯥꯏꯅꯨꯅ ꯁꯥ ꯁꯟ ꯍꯨꯏꯒꯨꯝꯅ ꯆꯣꯡꯗꯨꯅ ꯇꯥꯟꯅꯔꯛꯂꯒ ꯃꯩꯄꯥꯛꯀꯤ ꯂꯨꯁꯝꯗ ꯂꯥꯛꯈ꯭ꯔꯦ ꯃꯇꯝ ꯑꯗꯨꯗ ꯃꯩꯄꯥꯛꯇꯣ ꯂꯩꯕꯥꯛꯇ ꯎꯞꯔꯥꯡ ꯎꯞꯁꯤꯟꯗꯨꯅ ꯇꯨꯔꯤ ꯑꯗꯨꯝꯅ ꯇꯨꯔꯒ ꯃꯃꯥꯏꯅ ꯂꯩꯃꯥꯏꯗ ꯑꯃꯨꯛ ꯐꯨꯖꯤꯜꯂꯤ ꯃꯗꯨꯒꯤ ꯇꯟꯖꯥ ꯂꯧꯗꯨꯅ ꯃꯥꯏꯅꯨꯅ ꯃꯩꯄꯥꯛ ꯑꯗꯨꯒꯤ ꯃꯈꯧꯔꯤꯗꯣ ꯁꯦꯒꯥꯏꯗꯨꯅ ꯍꯥꯠꯇꯣꯛꯂꯤ ꯃꯗꯨꯒꯤ ꯃꯇꯨꯡ ꯃꯩꯄꯥꯛꯀꯤ ꯏ ꯑꯗꯣ ꯈꯕꯨꯝ ꯊꯟꯅ ꯊꯠꯂꯕ ꯃꯇꯨꯡꯗ ꯃꯍꯥꯛ ꯃꯐꯝ ꯑꯗꯨꯗ ꯃꯩꯄꯥꯛꯄꯨ ꯍꯨꯟꯗꯣꯛꯂꯝꯂꯒ ꯃꯍꯥꯛꯀꯤ ꯌꯨꯝꯗ ꯍꯟꯖꯤꯟꯈ꯭ꯔꯤ ꯑꯗꯨꯒ ꯃꯐꯤꯃꯔꯣꯟ ꯄꯨꯝꯅꯃꯛ ꯍꯣꯡꯗꯣꯛꯂꯒ ꯇꯨꯃꯤꯟꯅ ꯇꯨꯝꯗꯨꯅ ꯂꯩꯈꯤ ꯃꯁꯤꯒꯤ ꯃꯇꯨꯡ ꯃꯇꯝ ꯑꯗꯨ ꯍꯧꯈ꯭ꯔꯕꯗ ꯃꯊꯪꯒꯤ ꯅꯣꯡ ꯉꯥꯜꯂꯛꯂꯤ ꯅꯣꯡ ꯉꯥꯜꯂꯛꯂꯕꯗ ꯃꯌꯥꯝꯅ ꯃꯩꯄꯥꯛꯀꯤ ꯑꯁꯤꯕ ꯍꯛꯆꯥꯡ ꯑꯗꯨ ꯎꯔꯤ ꯁꯣꯔꯣꯛꯇ ꯇꯥꯔꯒ ꯂꯩꯔꯝꯕ ꯑꯗꯨꯗ ꯃꯌꯥꯝꯁꯨ ꯀꯤꯅꯕꯅ ꯂꯣꯏꯔꯤ ꯀꯔꯝ ꯇꯧꯅ ꯑꯁꯨꯛ ꯇꯝꯊꯤꯅ ꯍꯥꯠꯂꯝꯂꯤꯕꯅꯣ ꯍꯥꯏꯗꯨꯅ ꯃꯌꯥꯝꯗꯣ ꯉꯔꯪ ꯉꯥꯡꯅꯔꯤꯉꯩ ꯃꯩꯄꯥꯛꯀꯤ ꯃꯄꯥꯕꯨꯡ ꯑꯃꯗꯤ ꯃꯩꯄꯥꯛꯀꯤ ꯅꯨꯄꯤ ꯃꯥꯏꯅꯨ ꯃꯐꯝ ꯑꯗꯨꯗ ꯆꯦꯜꯂꯛꯂꯤ ꯑꯣꯏꯔꯝꯂꯤꯕꯗꯨ ꯎꯕꯗ ꯃꯩꯄꯥꯛꯀꯤ ꯃꯥꯒꯤ ꯃꯄꯥꯗꯤ ꯀꯞꯄꯗ ꯂꯣꯏꯔꯦ ꯃꯥꯒꯤ ꯃꯆꯥꯒꯤ ꯑꯣꯏꯔꯝꯂꯤꯕ ꯃꯑꯣꯡ ꯑꯗꯨꯗ ꯃꯍꯥꯛꯀꯤ ꯅꯨꯄꯤꯁꯨ ꯃꯐꯝ ꯃꯔꯥꯡ ꯈꯪꯗꯅ ꯀꯥꯏꯅꯈ꯭ꯔꯤ ꯑꯗꯨꯒ ꯃꯥꯒꯤ ꯃꯆꯥ ꯃꯩꯄꯥꯛ ꯑꯃꯨꯛ ꯀꯥꯏꯅꯕꯁꯤꯗ ꯍꯧꯖꯤꯛꯇꯤ ꯃꯍꯥꯛꯁꯨ ꯑꯣꯛ ꯈꯣꯡꯅ ꯀꯞꯂꯤ ꯃꯍꯥꯛꯅ ꯃꯌꯥꯝ ꯃꯃꯥꯡꯗ ꯇꯧꯔꯤꯕꯁꯤꯡ ꯑꯁꯦ ꯃꯍꯥꯛꯀꯤ ꯅꯨꯄꯤ ꯃꯍꯥꯛꯀꯤ ꯃꯆꯥ ꯍꯥꯠꯂꯤꯕꯁꯤꯡ ꯑꯁꯦ ꯃꯥꯏꯅꯨ ꯍꯥꯏꯔꯤꯕ ꯑꯩꯒꯤ ꯏꯃꯧ ꯑꯁꯤꯅ ꯇꯧꯍꯜꯂꯤꯕ ꯉꯥꯛꯇꯅꯤ ꯍꯥꯏꯗꯨꯅ ꯃꯌꯥꯝ ꯃꯃꯥꯡꯗ ꯀꯟꯅ ꯂꯥꯎꯔꯛꯈꯤ ꯃꯁꯤꯗꯒꯤꯗꯤ ꯃꯌꯥꯝ ꯆꯪꯗꯨꯅ ꯃꯥꯏꯅꯨꯕꯨ ꯐꯥꯔꯤ ꯑꯗꯨꯒ ꯊꯣꯛꯂꯤꯕ ꯇꯧꯔꯤꯕꯁꯤꯡ ꯑꯁꯤꯒꯤ ꯀꯔꯤꯅꯣ ꯍꯥꯏꯗꯨꯅ ꯃꯉꯣꯟꯗ ꯍꯪꯕ ꯍꯧꯔꯛꯂꯤ ꯑꯁꯦꯡꯕꯔꯥ ꯑꯆꯨꯝꯕꯔꯥ ꯍꯥꯏꯗꯨꯅ ꯃꯇꯝ ꯑꯗꯨꯗ ꯃꯌꯥꯝꯅ ꯃꯥꯏꯅꯨꯕꯨ ꯐꯥꯔꯕ ꯃꯇꯨꯡ ꯏꯍꯧ ꯄꯥꯎꯍꯧ ꯇꯧꯔꯕꯁꯨ ꯃꯥꯏꯅꯨꯗꯤ ꯀꯔꯤꯃꯠꯇ ꯈꯨꯝꯗꯦ ꯑꯩ ꯈꯪꯗꯦ ꯍꯥꯏꯁꯤꯅ ꯑꯗꯨꯃꯛ ꯈꯨꯝꯗꯨꯅ ꯂꯩꯔꯤ ꯃꯗꯨꯒꯤ ꯃꯇꯨꯡ ꯃꯌꯥꯝ ꯆꯪꯗꯨꯅ ꯐꯨꯕꯗꯒꯤꯗꯤ ꯃꯥꯏꯅꯨꯁꯨ ꯑꯔꯣꯏꯕ ꯑꯣꯏꯈ꯭ꯔꯤ ꯃꯌꯥꯝꯅ ꯃꯥꯏꯅꯨꯁꯦ ꯐꯨꯔꯒ ꯂꯥꯛꯇꯨꯅ ꯏꯟꯕꯗ ꯁꯣꯔꯣꯛꯀꯤ ꯃꯇꯥꯏꯗ ꯂꯩꯕ ꯅꯨꯡ ꯑꯃꯗ ꯃꯥꯒꯤ ꯃꯔꯥꯏꯕꯛꯅ ꯁꯨꯖꯟꯕꯗꯒꯤ ꯃꯀꯣꯛ ꯑꯗꯣ
काइदुना मफम अदु मतदा फ्रंग फ्रंग चोंगलमलगा सारै हौबगुम निकलमलगा थवाय अदुमक मांगलबनी मसिगी मतुंग तौरिबसिदि करिनो हादुना मयाम अदुसु कीबुना लोइनरे ngaiak leiraga mafam maruda amaiba amasu lakli matam maruda amaiba maiguna karino na khuna torom liba sidi ha masigi nupi asidi hat pa yaba nupi rati ni na koina karigi dam tama hak halori bano adum na hairak pada mayamna karigi hat pa yaroi dori bano mahan hali base mi ani sure adum na hairak pada amaiba maiguna hai apang basa मान हालिबसे मी अनि खतमक नतिने ngasi फावदा मान हालकलिबसी मी निपान gi mathakta halaga khat khrabani mi singado mahana loina mak chathokpa natraga phumjin khibuna yambani nakhoina mahak halibase yama lalabani lekai khulasida kayamo yamna sathiba thabak torokani haiba koi haiba ngamti mahaki thawai mirelase siba naibana tini mahaki haksa ngasiri isam chamba haksa ngamani hauji mahaki thawai ro हरेका यस्त लेरिबा मौनाहा अमा हेता चंगप याय अदुम हाइरकबदा मौनाहा सिंगदी पाखत्रबन लोइरे मतम मदुदा लेरिबा सिंग अदुना मत चंगतना बाइखोना करी करी तौगनी हाइदुना आमाइबदुदा हंगलकपदा आमाइबा अदुना अदु ओइबा तारगदी महागसे मौनाहा सिंगना हाइबदी लाकप कुइद्रिबा मौसिंगना महापु पोलोइरबदी अमुक हन्ना मौनाहा सिंगी मसादा चंगम ngамलारोय अदुना महाके थवायसे अदुमक लयम लेंदा चखगदबनी महाके मसा असिबु पुलोनिनबगिदमक महाके थौवसिबु पांथोकनबगिदमकता मौनाहा खरा थौरांग तौरो अदुम ना हाइरकपदगी लेकाई अदुदा लाकप कुइद्रिबा मौनाहा खरा मयाम चत्तुना खोमलुरे मतम मदुदा अमाइबा अदुना हारिबसी मसिगी माइनु हारिबा नुपी असि मागी मथौ मंगम पांथोक मतमदा अयुक नुथुलदा पांथोक यारोय अयुक नुथुलदा पांथोकदबदी महापु सागोर नदुना चलिबा तिनमु लाइमु थवाई मिरेल अदुना मागी हक्चांगदगी थोख्रबदी महाक पोलोइबा मतमदा करिसु कानारोय मरम अदुना नुमिदांगी मतम महाकी हक्चांग मनुंगदा थवाइसिंग पुतसिंग लाइसिंग अदुना यावरगा लेरिंगै मतम मदुदा महाकी मथौ मंगम पांथोकदबनी फारे अदु ओइबा तारगदि खोइ अहानबगी ओइना इबुंगो असिगी मथौ मंगम पांथोकदसी मदुगी मतुंगदा माइनु हारिबा नुपी असिदी नुमिदांगदा खतमक पांथोकदसी अदुमना हाइरकपदुदा मयामसु होय हाइदुना यानरे तौबदबु अमाइबा माइगुना मी खरा यामना चंगनी कीदनबगिदमक्ता हाइरकपदा मयामसु मी मयाम अमा तिनबा हाइबसिदा यानरे मतौ असुमना तौदुना मैपाकी थवाई यावद्रबा हक्चांग पोलोइख्री नाकल अमदना मयाम चंगदुना माइनुबु फादुना थंगलिबनी माइनुदो अचौबा युम्बी अमदा युमसलगा अदुगा युम्बी अदुदा अमुक पुनसलगा थमलिबनी मसिगी मतुंग मतमदी असुम असुम हौजिनख्री नुमिदांगी मतम मोइरकले मतम मरुदा अमाइबा अदुना खंदोकलबा मौनाहा मरी थोरकली हारिबा मौनाहा असिदा अमाइबा अदुना तौगदोरिबा थबक खुदिमक ताकपा हौरकली अहानबदा मसिगी नुपी मौनाहा असिगी असिबा हक्चांग असे नखोइना कुफांग चंदुना नखोइ मरीना थांगजु चकदबनी अदुगा लेकाइगी मंगफम मदो यरबा मतुंगदा नखोइना तपना थमगदबनी अदुगा मखोइ ओइरोमदा हंदुना अमुक लैगदबनी आसोम नमागी अकोइबदा उरुरु उंगदुना लैरबा मतुंगदा नखोइना मई चुगदबनी मई हेक चुखिबगा नखोइ हनबा याद्री मई चुबा लोरबा मतुंग नखोइना मागी अकोइबदा उंगना उंगना अदुम चकदबनी करिगुम्बा कांदा महांगना हौगरपगी मोंग तरोकलबसु नखोइना कन्ना हेक्तमक लौरउ अकोइबदा संगलिबा अइखोइना अदुमा ngaktharakani अदुबु नखोइना करिगुम्बा मतमदा मागी मतुंग इनखरगे ककाइदना खलकपगादी यावबा यादेको करिगुम्बा अदुमने हेक खलुबा तारगदी नखोइजि हेक्तमक महांगना फाजिनखिगदौरिबनी अदुमना वारी पुनमक मेलबदा हौजिक्ति होय हाइदुना नुमिदांगी मतम ngairakpa leikhi aduga marak asidana amaiba maiguna maipaki tauba yaba thoromsing loinamak pangthokli masigi matung matam adu haukrabada numidangki matam moirakle maipaki mathau mangamsu pangthokri numidang ado miyam chona tillari matam aduta amaiba aduna haujikti mainugi asiba hakchang adu kufang chanduna haujikti
ꯊꯧꯔꯝ ꯄꯥꯡꯊꯣꯛꯅꯅꯕ ꯁꯦꯝ ꯁꯥꯔꯛꯏ ꯃꯧ ꯅꯍꯥꯁꯤꯡ ꯑꯗꯨꯅ ꯇꯧꯒꯗꯧꯔꯤꯕ ꯊꯧꯔꯝ ꯑꯁꯤꯗ ꯃꯈꯣꯏꯗꯤ ꯀꯤꯕꯅ ꯂꯣꯏꯔꯕꯅꯤ ꯑꯗꯨꯕꯨ ꯀꯤ ꯍꯥꯏꯗꯨꯅ ꯀꯔꯤꯗꯤ ꯇꯧꯔꯨꯅꯤ ꯂꯥꯛꯄꯒ ꯅꯧꯖꯔꯤꯕꯅꯤ ꯂꯩꯀꯥꯏ ꯃꯤꯌꯥꯝꯒꯤ ꯐꯅꯅꯕ ꯇꯧꯕ ꯊꯕꯛꯀ ꯑꯣꯏꯔꯦ ꯀꯤꯔꯕꯁꯨ ꯀꯤꯅ ꯊꯕꯛ ꯑꯁꯦ ꯇꯧꯗꯕ ꯌꯥꯗ꯭ꯔꯤ ꯃꯁꯤꯒꯤ ꯃꯇꯨꯡ ꯃꯌꯥꯝ ꯆꯪꯗꯨꯅ ꯃꯈꯣꯏꯕꯨ ꯈꯨꯐꯥꯡ ꯆꯜꯂꯕ ꯃꯇꯨꯡ ꯃꯧ ꯅꯍꯥ ꯃꯔꯤ ꯑꯃꯅ ꯃꯥꯒꯤ ꯃꯥꯏꯅꯨ ꯍꯥꯏꯔꯤꯕ ꯅꯨꯄꯤ ꯃꯧ ꯅꯍꯥ ꯑꯁꯤ ꯊꯥꯡꯗꯨꯅ ꯆꯠꯂꯤ ꯑꯗꯨꯒ ꯈꯔ ꯑꯃꯅ ꯃꯥꯡꯗ ꯈꯔ ꯑꯃꯅ ꯇꯨꯡꯗ ꯆꯠꯇꯨꯅ ꯏꯟꯅꯔꯤ ꯃꯌꯥꯝ ꯑꯃꯁꯨ ꯏꯟꯅꯔꯤꯕꯅꯤ ꯑꯁꯨꯝꯅ ꯃꯈꯣꯏꯗꯣ ꯑꯁꯨꯝ ꯄꯨꯔꯒ ꯂꯥꯛꯄꯅ ꯂꯩꯀꯥꯏꯒꯤ ꯃꯪꯐꯝ ꯑꯗꯨ ꯌꯧꯔꯛꯂꯤ ꯍꯥꯏꯔꯤꯕ ꯃꯪꯐꯝ ꯑꯗꯨꯗ ꯃꯥꯏꯅꯨꯕꯨ ꯊꯝꯃꯤ ꯁꯤꯡ ꯄꯩꯁꯜꯂꯤ ꯇꯧꯔꯤꯕꯁꯤ ꯃꯈꯣꯏ ꯃꯧ ꯅꯍꯥꯁꯤꯡꯅ ꯇꯧꯔꯤꯕꯅꯤ ꯃꯁꯤꯒꯤ ꯃꯇꯨꯡ ꯍꯧꯖꯤꯛꯇꯤ ꯃꯥꯏꯅꯨꯗ ꯁꯤꯡ ꯄꯩꯁꯟꯕ ꯂꯣꯏꯔꯕꯗ ꯁꯤꯡ ꯑꯗꯣ ꯃꯩ ꯊꯥꯗꯨꯅ ꯃꯍꯥꯛꯄꯨ ꯄꯣꯂꯣꯏꯕ ꯍꯧꯔꯛꯂꯤ ꯇꯧꯔꯛꯂꯤꯕꯁꯤꯡ ꯑꯁꯤꯗ ꯃꯧ ꯅꯍꯥꯁꯤꯡ ꯑꯗꯨꯗꯤ ꯀꯤꯕꯅ ꯂꯣꯏꯔꯕꯅꯤ ꯃꯇꯝ ꯑꯗꯨꯗ ꯑꯃꯥꯏꯕ ꯃꯩꯒꯨꯅ ꯌꯥꯔꯦ ꯁꯤꯗꯒꯤꯗꯤ ꯅꯈꯣꯏꯒꯤ ꯊꯕꯛ ꯂꯣꯏꯔꯦ ꯑꯗꯨꯕꯨ ꯅꯈꯣꯏ ꯍꯟꯈꯤꯕꯗꯤ ꯌꯥꯈꯤꯔꯣꯏ ꯑꯁ꯭ꯋꯥꯏꯁꯤꯗ ꯅꯨꯄꯥ ꯃꯌꯥꯝ ꯂꯩꯔꯤꯕꯁꯤꯒꯤ ꯃꯔꯛꯇ ꯅꯈꯣꯏꯁꯨ ꯐꯝꯂꯒ ꯂꯩꯌꯨ ꯍꯛꯆꯥꯡ ꯑꯁꯤꯗ ꯂꯣꯏꯔꯕ ꯃꯇꯨꯡꯗ ꯅꯈꯣꯏ ꯏꯔꯨꯖ ꯃꯥꯏꯊꯖꯔꯒ ꯌꯨꯝꯗ ꯍꯟꯈꯤꯒꯗꯕꯅꯤ ꯅꯠꯇ꯭ꯔꯕꯗꯤ ꯅꯈꯣꯏꯁꯤꯡꯒꯤ ꯅꯊꯛꯇ ꯃꯍꯥꯛꯅ ꯇꯧꯅꯤꯡꯕꯗ ꯇꯧꯔꯛꯀꯗꯧꯔꯤꯕꯅꯤ ꯑꯗꯨꯝꯅ ꯍꯥꯏꯔꯛꯄꯗ ꯃꯈꯣꯏ ꯃꯧ ꯅꯍꯥꯁꯤꯡ ꯑꯗꯣ ꯀꯤꯔꯕꯁꯨ ꯀꯤꯅ ꯑꯗꯥꯏꯗ ꯑꯗꯨꯃꯛ ꯂꯩꯔꯤ ꯃꯇꯝ ꯑꯗꯨꯗ ꯅꯨꯄꯥ ꯃꯌꯥꯝ ꯆꯪꯁꯤꯜꯂꯛꯇꯨꯅ ꯌꯥꯝꯅ ꯀꯟꯅ ꯃꯥꯏꯅꯨꯒꯤ ꯍꯛꯆꯥꯡ ꯑꯗꯨꯕꯨ ꯇꯨꯝꯃꯟꯅꯕ ꯃꯩ ꯊꯥꯗꯨꯅ ꯂꯥꯛꯅꯔꯛꯂꯤ ꯑꯗꯨꯝꯅ ꯇꯧꯕ ꯃꯇꯝꯗ इखंग खंगदुना माइनुदो लोंगना तपना तपना हौगलकली अदुमना हौगलकपा मतमदा सोमदना कमदौरी माइनुगी हक्चांगबु पोलोइबि याउरिबा सिंगदुदि पाखटनाबना लोइरि माइनु हौगले हाइदुना मयामदु कोइलांग लानरि मौनाहा सिंगदुदि किमन खिबना चेंखिनबा होनरकली अदुबु आमाइबा अदुना चेंखिनो हाइदुना लौरकपदगी मखोइसु तुमिना लैरि मतमरुदा नुपा नहा सिंग अदुना आमाइबा अदुदा ओजा होचिक करि तगदबनु माइनुसे हौगलकले हाइरुबदा आमाइबा अदुना हाइ सिरि फत्तबा मिगी हौनबनी से सिंग खेमना जलो नुपिना तौरम थबक हाइबा सिरि सिरिदना अदुमना हाइरपदगी मखोइ मयाम संगदुना सिंग अचौ अचौबा मयाम ननसिंदुना महाकपु नमदुना पोलोइरकली मतम अदुदा अकनबा नोंग चुरबदाइगी नोंथि नोंगबसु हौरकली नोंथि नोंगपा अदुदा आमाइबा अदुना थबक असिदा आयत अपन पीनब थौरांग लांग हौरकलेदना नखोइ खरा चेक्सलु हाइ करिगुम्बा मा तौरकदौरी अदुमना हाइरकपदगी मखोइ सिंगदो सेम सानरी मै अदुसु ngरंग ngरंग थाबा लकनरिबनी अदुबु नंगहोररोइ मतागुम नोंगदो यामना थुना जरा जरा मक्सलकलगा ताबा हौरकले नोंग तारकपदुदा सिरि याररोइ हाइदुना माइनुगी मसादो मयामना करमना पोलोइगनी हाइदुना मयामदो वा खनरकपदा हेक्तमक फुजुमाजु लुसिनख्रसि हाइदुना महादो करिनो तौदुना सेगाइदुना यंखाइदुना थुना मै चांगनबा होनरकली असमना नोंग तारक्त्रिङै माइनुगी हक्चांग अदो नमदना पोलोइख्रि अदुबु मागी हक्चांग मचित अमदि मंग अदुगी मताइदा चोंगथोक्तुना तादुना लेहौखि असमना माइनुगी मित नामा मखोइ मयामना नुमिदांग अदुदा पोलोइबदा उहौदबदगी नाकंदा चोंगथोकपदगी मखोइना खंखिदबदो अदुम चोंगथोक्तुना लेहौरि पोलोइबदि लोइख्रि नोंगसु तारकपगा थबक पुनमक लोइरमलबदा मयामदो युमदा हनरखि नुमित अदुगी नुमिदांगदो लेखाय अदो याम मतमनखि युंगी yana खादा dung चेनबा अमदि नुपि अमना लमजाव सोरokta कप लाउदुना चटपगी खोंजेल सिंग अमदि युमदा जिंगदा लेतुम थोमकपा असना सिंग कया मा तोरकली लेकाइगी हुई सिंगसु खाबा यादना कन्ना लाउना खोंगना कप लिबनी तौरिबा असिदा लेकाइ मियाम पुनमक करि थोदोक थोलगबा हाइदुना मिपाइ थबाइनरी मरु ओइना सना याइदी लैबना याद्रबनी सना याइना मागे कादा लैरिङै माइनुगी खोंजलदा सना याइबु इतततना अदुमक करokलिबनी मतम अदुदा सना याइना तानिंगदे नंगना इ करokलिबसि करिगिनो हाइदुना कन्ना लाउदुना सैरिबनी सना याइगी मतौ अदुदा इमुंगा लैरिबा मिसिंगसु लोइनमक पाखटनरबनी मसिगी मतुंग नोंगालमदाइगी मतमनी पुंग 3 मखाइ खर हेलकपा अदुवाइदा कनानो मियोय अमा यामना कन्ना लाउखिबगी खोंजल अमा ताइ मसिदगी मयामदो सेंथोकनदुना येंगनकपददी निपा अमा
ꯂꯝꯕꯤꯒꯤ ꯃꯇꯥꯏꯗ ꯋꯥꯈꯜ ꯃꯥꯡꯂꯒ ꯇꯥꯔꯒ ꯂꯩꯔꯝꯂꯦ꯫ ꯃꯁꯤꯗꯒꯤꯗꯤ ꯅꯨꯄꯥ ꯑꯗꯣ ꯃꯅꯥꯛ ꯅꯛꯄ ꯌꯨꯝ ꯑꯃꯗ ꯄꯨꯁꯜꯂꯤ ꯑꯗꯨꯒ ꯂꯩꯀꯠꯅꯔꯤ꯫ ꯃꯇꯝ ꯑꯗꯨꯗ ꯑꯃꯥꯏꯕ ꯑꯗꯨꯁꯨ ꯂꯥꯛꯂꯤ ꯃꯌꯥꯝꯅ ꯀꯧꯔꯨꯗꯨꯅ꯫ ꯑꯃꯥꯏꯕ ꯑꯗꯨꯅ ꯅꯨꯄꯥ ꯑꯗꯨꯒꯤ ꯃꯤꯍꯨꯟ ꯊꯥꯍꯨꯟ ꯄꯥꯏꯗꯨꯅ ꯌꯦꯡꯂꯛꯄꯗ ꯂꯥꯏꯑꯣꯛ ꯇꯤꯜꯂꯣꯛꯄ ꯈꯔ ꯂꯩꯔꯦ ꯍꯥꯏꯗꯨꯅ ꯃꯍꯥꯛꯄꯨ ꯂꯥꯏ ꯈꯨꯔꯨꯝꯅꯅꯕꯒꯤꯗꯃꯛ ꯄꯣꯠꯂꯝ ꯆꯩꯔꯝ ꯈꯔ ꯂꯥꯡꯍꯜꯂꯤ ꯑꯗꯨꯒ ꯏꯁꯤꯡ ꯑꯁꯦꯡꯕ ꯈꯔ ꯇꯧꯗꯨꯅ ꯆꯥꯏꯊꯣꯛꯄꯗꯒꯤꯗꯤ ꯅꯨꯄꯥ ꯑꯗꯣ ꯑꯃꯨꯛ ꯒ꯭ꯌꯥꯟ ꯂꯥꯛꯂꯤ꯫ ꯃꯇꯝ ꯑꯗꯨꯗ ꯃꯌꯥꯝꯅ ꯀꯔꯤ ꯀꯔꯝ ꯇꯧꯔꯤꯕꯅꯣ ꯍꯥꯏꯗꯨꯅ ꯍꯪꯉꯤ꯫ ꯃꯗꯨꯗ ꯅꯨꯄꯥ ꯑꯗꯨꯅ ꯃꯍꯥꯛꯁꯦ ꯑꯌꯨꯛꯀꯤ ꯊꯕꯛ ꯆꯠꯆꯕꯅꯤ, ꯉꯁꯤꯁꯨ ꯃꯍꯧꯁꯥꯒꯨꯝꯅ ꯊꯕꯛ ꯂꯥꯛꯄ ꯃꯇꯝꯗ ꯀꯅꯥꯅꯣꯃ ꯑꯩꯒꯤ ꯇꯨꯡꯗ ꯁꯣꯠ ꯁꯣꯠ ꯏꯟꯅꯔꯛꯏ꯫ ꯑꯗꯨꯗ ꯑꯩꯅ ꯀꯅꯥꯅꯣ ꯍꯥꯏꯗꯨꯅ ꯌꯦꯡꯂꯨꯕꯗ ꯅꯨꯄꯤ ꯑꯃ ꯑꯣꯏꯗꯨꯅ ꯂꯩꯔꯝꯃꯤ꯫ ꯅꯨꯄꯤ ꯑꯗꯨꯅ ꯀꯔꯥꯏ ꯆꯠꯀꯗꯕꯅꯣ ꯑꯩꯁꯨ ꯑꯁ꯭ꯋꯥꯏꯐꯥꯎꯕ ꯊꯤꯟꯕꯤꯔꯝꯃꯨ ꯍꯥꯏꯔꯛꯄꯗ ꯑꯩꯅ ꯍꯣꯏ ꯍꯣꯏ ꯍꯥꯏꯗꯨꯅ ꯂꯂꯣꯟꯕꯤ ꯑꯣꯏꯔ ꯃꯥꯜꯂꯦ ꯈꯪꯗꯨꯅ ꯁꯨꯝ ꯆꯠꯃꯤꯟꯅꯕꯅꯤ꯫ ꯑꯗꯨꯝꯅ ꯆꯠꯃꯤꯟꯅꯔꯤꯉꯩ ꯃꯇꯝ ꯑꯗꯨꯗ ꯅꯨꯄꯤ ꯑꯗꯣ ꯏꯈꯪ ꯈꯪꯍꯧꯗꯅ ꯑꯩꯒꯤ ꯏꯃꯥꯡ-ꯃꯪꯗ ꯃꯥꯡꯈ꯭ꯔꯦ꯫ ꯑꯗꯨꯗꯒꯤꯗꯤ ꯑꯩꯅ ꯁꯤꯗꯤ ꯃꯑꯣꯡ ꯑꯃꯅꯤ ꯍꯥꯏꯗꯨꯅ ꯆꯦꯟꯅꯅꯕ ꯍꯣꯠꯅꯕꯗ ꯏꯂꯨꯝ ꯂꯨꯝꯃꯤ ꯍꯥꯏꯗꯨꯅ ꯑꯩꯅ ꯃꯥꯔꯒ ꯌꯦꯡꯂꯨꯕꯗ ꯑꯩꯒꯤ ꯁꯌꯦꯡꯗ ꯇꯣꯡꯂꯒ ꯂꯩꯔꯝꯂꯤꯕꯅꯤ꯫ ꯑꯗꯨꯗꯒꯤꯗꯤ ꯑꯩꯁꯤ ꯏꯁꯥꯁꯦ ꯌꯪ ꯂꯥꯎꯈꯤꯗꯨꯅ ꯆꯦꯟꯅꯅꯕ ꯍꯣꯠꯅꯕꯗ ꯈꯣꯡ ꯑꯁꯤꯗ ꯈꯪꯄꯥꯏ ꯄꯥꯏꯔꯒ ꯇꯨꯡꯂꯣꯝꯗ ꯆꯥꯟꯕꯗꯧꯅ ꯈꯪꯌꯥꯟ ꯌꯥꯜꯂꯛꯄꯗ ꯎꯞꯁꯜꯂꯒ ꯀꯣꯛꯅ ꯌꯩꯁꯟꯕꯗꯒꯤ ꯑꯩ ꯑꯗꯨꯃꯛ ꯒ꯭ꯌꯥꯟ ꯃꯥꯡꯈ꯭ꯔ ꯃꯥꯜꯂꯤ꯫ ꯑꯗꯨꯝꯅ ꯍꯥꯏꯔꯛꯄꯗ ꯃꯌꯥꯝꯅ ꯍꯁ ꯃꯗꯨꯗꯤ ꯃꯥꯏꯅꯨꯒꯤ ꯊꯋꯥꯏ ꯑꯣꯏꯔꯝꯒꯅꯤ ꯍꯥꯏꯗꯨꯅ ꯃꯌꯥꯝꯅ ꯍꯥꯏꯅꯔꯛꯄꯗ ꯑꯃꯥꯏꯕ ꯃꯥꯏꯒꯨꯅ ꯍꯣꯏ ꯆꯨꯝꯃꯝꯕꯁꯨ ꯌꯥꯏ, ꯐꯔꯦ ꯑꯩ ꯑꯃꯨꯛꯇꯪ ꯌꯦꯡꯒꯦ ꯑꯁꯨꯝꯅ ꯍꯥꯏꯗꯨꯅ ꯀꯅꯥꯅ ꯇꯧꯍꯜꯂꯤꯕꯅꯣ ꯍꯥꯏꯗꯨꯅ ꯌꯦꯡꯂꯛꯄꯗꯗꯤ ꯃꯌꯥꯝꯅ ꯍꯥꯏꯅꯔꯤꯕꯗꯨ ꯆꯨꯝꯂꯦ, ꯃꯥꯏꯅꯨꯒꯤ ꯊꯋꯥꯏ ꯃꯤꯔꯦꯟꯅ ꯇꯧꯍꯟꯕꯅꯤ ꯍꯥꯏꯕꯁꯤ꯫ ꯃꯇꯝ ꯑꯗꯨꯗ ꯃꯥꯏꯅꯨꯒꯤ ꯄꯣꯠꯂꯣꯏꯈꯤꯕ ꯑꯗꯨꯗ ꯑꯁꯣꯏꯕ ꯈꯔ ꯂꯩꯈ꯭ꯔꯦ ꯍꯥꯏꯕꯁꯤ ꯑꯃꯥꯏꯕ ꯑꯗꯨꯅꯁꯨ ꯈꯪꯂꯛꯂꯤ꯫ ꯃꯇꯝ ꯑꯗꯨꯗ ꯑꯃꯥꯏꯕ ꯑꯗꯨꯅ ꯃꯥꯏꯅꯨꯒꯤ ꯍꯛꯆꯥꯡ ꯄꯣꯂꯥꯡ ꯄꯣꯠꯂꯣꯏꯕ ꯃꯇꯝꯗ ꯑꯁꯣꯏꯕ ꯈꯔ ꯂꯩꯈ꯭ꯔꯦ, ꯅꯣꯡ ꯇꯥꯔꯛꯄ ꯇꯥꯔꯦ ꯍꯥꯏꯗꯨꯅ ꯑꯩꯈꯣꯏꯅ ꯐꯨꯖꯨ ꯃꯥꯖꯨ ꯂꯣꯏꯁꯤꯟꯈꯤꯕꯗꯨꯗ ꯀꯔꯤꯒꯨꯝꯕ ꯈꯔ ꯃꯥꯒꯤ ꯃꯄꯣꯠ ꯃꯆꯩ ꯆꯤꯊꯍꯧꯔꯤ꯫ ꯃꯔꯝ ꯑꯗꯨꯅ ꯃꯍꯥꯛ ꯂꯥꯏꯔꯝꯂꯦꯟ ꯌꯧꯕ ꯉꯝꯗ꯭ꯔꯤꯕꯅꯤ꯫ ꯀꯔꯤ ꯄꯣꯠ ꯆꯤꯊꯍꯧꯔꯤꯕꯅꯣ ꯍꯥꯏꯕꯗꯨ ꯃꯥꯒꯤ ꯌꯨꯝꯗ ꯆꯠꯂꯒ ꯊꯤꯔꯨꯗꯕ ꯌꯥꯔꯣꯏ꯫ ꯑꯗꯨꯝꯅ ꯍꯥꯏꯔꯛꯄꯗ ꯃꯌꯥꯝꯗꯣ ꯍꯧꯖꯤꯛꯇꯤ ꯃꯥꯏꯅꯨꯒꯤ ꯃꯌꯨꯝꯗ ꯂꯥꯛꯂꯤ꯫ ꯃꯇꯝ ꯑꯗꯨꯗ ꯃꯥꯒꯤ ꯃꯀꯨꯕꯣꯛꯅ ꯌꯨꯝꯁꯤꯗꯒꯤ ꯃꯥꯒꯤꯅ ꯍꯥꯏꯕ ꯄꯣꯠ ꯆꯩ ꯄꯨꯝꯅꯃꯛ ꯃꯌꯥꯝꯅ ꯂꯧꯅꯤꯡꯕ ꯃꯑꯣꯡꯗ ꯂꯧ, ꯀꯔꯤꯁꯨ ꯀꯥꯏꯕ ꯂꯩꯇꯦ ꯍꯥꯏꯔꯛꯄꯗꯒꯤ ꯃꯌꯥꯝꯅ ꯒꯣꯔꯣ ꯒꯣꯔꯣ ꯋꯥꯈꯥꯏꯗꯨꯅ ꯊꯤꯔꯤ꯫ ꯃꯇꯝ ꯑꯗꯨꯗ ꯑꯃꯥꯏꯕ ꯑꯁꯤꯅ ꯍꯥꯏꯔꯤꯕꯁꯤ ꯐꯤꯔꯣꯜ ꯁꯅꯥ ꯂꯨꯄꯥ ꯑꯃꯠꯇ ꯅꯠꯇꯦ꯫ ꯃꯔꯝ ꯑꯗꯨꯅ ꯃꯥꯒꯤ ꯁꯝ ꯅꯠꯇ꯭ꯔꯒꯅ ꯃꯍꯥꯛꯀꯤ ꯈꯨꯖꯤꯟ ꯅꯠꯇ꯭ꯔꯒꯅ ꯃꯥꯒꯤ ꯑꯣꯏꯕ ꯀꯔꯤꯒꯨꯝꯕ ꯑꯃꯗꯤ ꯃꯥꯅ ꯂꯣꯠꯁꯤꯟꯗꯨꯅ ꯊꯅꯝꯒꯅꯤ, ꯃꯗꯨ ꯊꯤꯒꯗꯕꯅꯤ ꯍꯥꯏꯔꯛꯄꯗ ꯃꯍꯥꯛꯀꯤ ꯁꯝ ꯑꯃꯗꯤ ꯀꯔꯤ ꯀꯔꯤ ꯆꯤꯊꯅꯗꯧꯕ ꯂꯩꯕꯒꯦ ꯍꯥꯏꯗꯨꯅ ꯀꯣꯏꯊꯤ ꯊꯤꯔꯕꯁꯨ ꯐꯪꯕ ꯀꯧꯕ ꯃꯔꯩꯇ꯭ꯔꯤ꯫ ꯀꯔꯤꯁꯨ ꯂꯩꯇꯦ ꯍꯥꯏꯔꯛꯂꯕꯗ ꯑꯃꯥꯏꯕ ꯑꯗꯨꯅ ꯋꯥꯈꯜ ꯃꯨꯟꯅ ꯈꯜꯂꯒ ꯐꯔꯦ ꯑꯗꯨ ꯑꯣꯏꯕ ꯇꯥꯔꯒꯗꯤ ꯍꯣꯔꯦꯟ ꯃꯥꯒ ꯑꯩꯒ ꯎꯅꯔꯒ ꯀꯔꯤ ꯂꯩꯕꯒꯦ ꯍꯥꯏꯕꯗꯣ ꯇꯥꯟꯅꯔꯒꯦ, ꯃꯌꯥꯝꯁꯨ ꯉꯁꯤꯒꯤꯗꯤ ꯍꯟꯅꯔꯣ꯫ ꯑꯗꯨꯝꯅ ꯍꯥꯏꯔꯛꯄꯗꯒꯤꯗꯤ ꯃꯌꯥꯝꯁꯨ ꯂꯣꯏꯅꯃꯛ ꯍꯟꯅꯈꯤ꯫ नुमिदांगी मतमदा माइनुदो कोइचल चटले हाइबा पाउ ताबदगी मयाम कनासु चटनखिदि मतमसि नुमिदांगी पुंग 9 खरा हेलक्लबनी थाइनगी मतौगुम मोहेन अमदि सुंदर मकोइ अनिदो थबक अमु हलक्ली मतम मरुदा सुंदरना हाय अखोइगी लेकाइसे माइनुगी थवाइ थोए हाइदना मयाम ngरंग ngरंग ngनरिबनी महांग लाइ सनरंबदु लाइ लोसिलमदि हाइगुमनुसु तौबनी अमाइबा अदुना यामना कन्ना हाइरंबनी महांग लाइसिंग अदो लोसिनबिगनी हाइदनसु मयामदा थाजब पिरंबनी अदुदुगा माइनु हाइरिबा मौना अदुगी करिनो अमसु वलौरे हाइबर करिनो पोलोइबदा अदुसु यामना कन्ना मयाम जंगदुनु थीबनी अदुरा अखोइ खरा चेक्सनसी युम यौनबा परप्रप्तछि अदुमना हाइरकपदा मोहोइना खंगी कैदौरगे आइसु नंगदुमनी खतुना चटबतो कीना कीगलिबा नंगबोइबो अदुमना हाइरकपदा सुंदरना हाय कीगलिदि नंगनिने आइदि कीबिदेने असुमना मरुप अनिदो ngरंग ngरंग वारि सनरदुना असुम लाकपना माइनु होइगे लेरक यौसलक्ले मतम मरुदा मोहेना सिगे लेरक सिदनी ngahamuk माइनु लेरिदि मतमदा तमनबदो अदुमना हाइरकपदा सुंदरना अमुक्ता लांकनुसे अदुगे वारिदो हुजिंग दांगदा सागुमसे हाइदना अदुमना हाइनरिङै मखोइ अनिना चटलिबा लंबी अदुगी मताइदा नुपी अमना कप्पगी खोंजल तारई खोंजल अदु तारकपदा मोहेन अमदि सुंदरदि ममित मना लाउथोक्तुना कदोमदगिनो हाइदुना येंगली मतम मरुदा मखोइना लंबीगी मपाल अमदा नुपी अमा फमलगा कपलगा लेरिबदो सुंदर अमदि मोहेन उरी मधु उबदा मखोइ अनिदो तपना तपना संगसलक्लगा
nupi asigi mateng pangsira chagana koi bu chelo rasira adupna haina dingai sundarna changlaga mira lairo habido hana khagdo khisi asomna hairaga sangsil lili nakal amadana kamdori amaiba aduna su mainugi mahaki thawai mirel adupu yamna kana kaungana balakna rakli asomna thawai mi adupu hanjin hanjin korokna phawada satlu haiba lau haiba sunya yadri tanza amadana kamdori mohen amadi sundar tama tamna asum jangsalakpana nupi adugi manak yuksalakli matam aduda sundarna ibema bu kanano maido amukta leithokpirau kaidobagi sidisida kaplaga leirambibano kanana nongonda kari tobirabagi adumna hanglubada kaplamba nupi do tuminna chaplepki aduga mayaga do isau sauduna yamna kininga mamongda mamit ka do yariba makai ngamriba makai lauthokutuna maya launa kathoktuna mamai mamito ihinga hingsana masado musinbu makai maya do khali leithorei toslai aduna kapsalubadadi kanasu hettamol leiti toslai kapsaba matal katadana nupi do leirambani adumna torokpaduda mohen amadi magi mamanaba sundar manak nakpa thongal amada chinsinnaba honarakpada makoi ani do karomdagi no khangdi nusit amana khangsit silakpadagi makoi gi manangganda hongsit aduna homjillakpada longthek thektaktuna paithokpada sambalai marakti jungchalli tingkhang singaduna makhut masam mami punamak loina makhedatle ihing na hing sare nakala madana kamdori amaiba aduna mainugi thawai mibu yamna kanna kawbulakna rakli asumna amaiba aduna thawai mirel do kawunaba yamna kanna lakna rakpadagiri mainugi thawai mirel mohen amadi sundar bu lakna ribado mahak thadok lamlaga amaiba adugi manak tamna chatkri mainugi thawai mi aduna kaisu torokhidaba adudi makoi ani pakhat aduna mayum jongona ba chelakli asumna makoi ani do mayum jongona ba chelakpana magi mayumda chensen nakri nakala madana kamdori amaiba aduna magi mamangda lepliba mainuda karigidamaka na hauju phawba lairi pakta chatribano haiduna hangakli matamaduda mainuna mahaki oiba karigumba aruba mawalore madu pidri phawbudi suhan halloi haiduna amaiba aduda hairakpada amaiba aduna kari pot waloribano haiduna hangbada mainuna mahaki waloriba pot ado haire matamaduda amaiba aduna phare hayengwa mato aina mathong mangam pangthoraklagani ngasigidi nahak hallo mapam maswaida achat awonga tamna lai sadana leiraganu adum na hairakpadagidi mainu su chakri mathangi ayukni ayuk anganbada amaiba aduna lekai khul miyam maduda mainugi sita horiba pot ado haire araduga madubu mangda kwethi thidaba yaroi haiduna mayam changduna thirakli asumna thirakpadadi mainugi mamit nama chukthokibado taraga leiramli matamaruda miyoi sing aduna sida leire haiduna lawrakpada mainu changchinduna yengi maimuna o yare masibu oirabadi pharedana asumna mit ado makoi mayam changduna amuk hanna poloiki hata mukti amaiba aduna tawduna yamna sengna poloi biraba matungda mathau mangam pangthokpasu loiselli matam mado haukri hojikti numidangi matam moire leikai khuladu leiriba mi punamak yumdagi mapal panga thongnati matam se numidangi pung 3 makhai muk taraklabani matam maduda leikai adu leiba mauna ha khara lalonbi khara para kaithelomdagi laknarakli aduma laknarakpana hojikti makoi gi mayum jogodaba khara walingai nongjo jara mangchalakli tanja aduta nirupama kauba nupi amasu maya mathang leina hauruba matungda magi thonga tamna mahaksu gam lakli matam maruda mahaki matungdagi kana gumbi amana ise nirupama tangai khomi nangbo adumna hairakpada nirupama na taninde hai takhonawai saudna tuga sei thoi haidun loromlaga mahak mayum jongona budrung chelakli masigi matung nirupama do mangol manak jorom daida mahaki hek mamitta kainoma hek ukibadagidi kana loromlaga wakhal soikri madugi matung amaiba amuk kauri aduga nirupama do kari kamduribano haiduna yenghanbada nirupama do lambida ara akhangnaba ma leiri mainugi thawai mirel se sorat loidraba phawbadi hankiroi dori aduna sorat loidraba phawbada handragadi
ꯃꯍꯥꯛ ꯑꯁꯤ ꯖꯒꯥ ꯑꯃꯗ ꯊꯩꯗꯣꯛꯈ꯭ꯔꯁꯤ ꯑꯗꯨꯝꯅ ꯑꯃꯥꯏꯕꯗꯨꯅ ꯍꯥꯏꯔꯛꯄꯗꯒꯤ ꯃꯌꯥꯝꯁꯨ ꯋꯥꯔꯕꯁꯨ ꯋꯥꯅ ꯁꯣꯔꯥꯠ ꯂꯣꯏꯕ ꯉꯥꯏꯅꯈꯤ ꯃꯔꯝ ꯑꯗꯨꯅ ꯅꯨꯃꯤꯠ ꯍꯦꯛ ꯇꯥꯈ꯭ꯔꯕꯗꯤ ꯊꯣꯡꯒꯥꯟꯗ ꯀꯅꯥꯁꯨ ꯊꯣꯛꯅꯈꯤꯗꯦ ꯃꯇꯝꯗꯤ ꯑꯁꯨꯝ ꯍꯧꯈꯤꯕꯅ ꯁꯣꯔꯥꯠ ꯂꯣꯏꯁꯤꯟꯈ꯭ꯔꯤ ꯁꯣꯔꯥꯠ ꯂꯣꯏꯕꯗꯒꯤꯗꯤ ꯃꯌꯥꯝꯗꯣ ꯂꯤꯄꯠ ꯆꯠꯅꯔꯤ ꯑꯗꯨꯕꯨ ꯃꯥꯏꯅꯨ ꯐꯨꯝꯈꯤꯕ ꯃꯥꯏꯅꯨꯕꯨ ꯄꯣꯠꯂꯣꯏꯈꯤꯕ ꯃꯪ ꯑꯗꯨꯒꯤ ꯅꯥꯀꯟꯗ ꯂꯩꯔꯤꯕ ꯂꯝꯕꯤ ꯑꯗꯣ ꯍꯦꯛ ꯆꯠꯂꯝꯗꯥꯏꯗꯗꯤ ꯑꯗꯨꯃꯛ ꯈꯧꯇꯛ ꯆꯥꯔꯤ ꯑꯗꯨꯒ ꯃꯥꯏꯅꯨꯒꯤ ꯊꯣꯡꯒꯥꯜ ꯑꯗꯨ ꯂꯥꯟꯗꯨꯅ ꯆꯠꯄꯗ ꯃꯈꯣꯏꯁꯤꯡ ꯑꯗꯣ ꯃꯁꯥ ꯃꯁꯥꯗ ꯖꯤꯡ ꯂꯥꯎꯕ ꯁ꯭ꯋꯥꯏ ꯂꯥꯎꯕ ꯑꯃꯗꯤ ꯑꯗꯨꯃꯛ ꯐꯥꯎꯈꯤ ꯃꯁꯤꯒꯤ ꯃꯇꯨꯡꯗꯒꯤꯗꯤ ꯂꯩꯀꯥꯏ ꯑꯗꯨꯗ ꯁꯣꯔꯥꯠ ꯂꯣꯏꯈꯤꯕꯗꯒꯤꯗꯤ ꯀꯔꯤꯁꯨ ꯇꯧꯔꯛꯈꯤꯗ꯭ꯔꯦ ꯑꯁꯨꯝꯅ ꯁꯅꯥꯌꯥꯏꯁꯨ ꯃꯍꯥꯛꯅ ꯀꯤꯊꯤꯛ ꯀꯤꯔꯨꯝ ꯇꯧꯅ ꯂꯩꯔꯝꯕꯗꯨꯁꯨ ꯀꯔꯤꯁꯨ ꯇꯧꯗꯨꯅ ꯕꯣꯔꯗꯤꯡꯗ ꯂꯩꯈꯤ ꯋꯥꯔꯤ ꯑꯁꯤ ꯃꯇꯥꯡ ꯑꯁ꯭ꯋꯥꯏꯗ ꯂꯣꯏꯁꯤꯟꯖꯔꯤ ꯑꯩꯅ ꯋꯥꯔꯤ ꯑꯁꯤ ꯄꯥꯊꯣꯛꯆꯔꯛꯄ ꯃꯇꯝꯗ ꯁꯣꯏꯈꯤ ꯂꯥꯟꯈꯤꯕ ꯌꯥꯎꯔꯕꯁꯨ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ